ꯍꯦꯜꯂꯣ ꯕ꯭ꯔꯣ ꯃꯌꯥꯝ, ꯃꯌꯥꯝ ꯀꯝ ꯇꯧꯅꯔꯤꯒꯦ? ꯃꯩꯇꯩ ꯄꯥꯉꯜꯒꯤ ꯇꯔꯞꯇꯒꯤ ꯁꯂꯥꯝ ꯑꯃꯁꯨꯡ ꯗꯨꯋꯥꯅꯤ꯫ ꯂꯥꯏꯚꯁꯤꯗ ꯌꯦꯡꯕꯤꯔꯤꯕ ꯃꯤꯑꯣꯏ ꯄꯨꯝꯅꯃꯛꯄꯨ꯫ ꯀꯩꯅꯣ ꯅꯨꯡꯉꯥꯏꯈꯤꯗ꯭ꯔꯦ, ꯀꯩꯅꯣꯝꯁꯦ ꯑꯝꯇꯪ ꯁꯦꯝꯈꯤꯒꯦ꯫ ꯆꯥꯔꯖꯁꯨ ꯌꯥꯎꯗ꯭ꯔ ꯃꯥꯜꯂꯦ꯫ ꯈꯣꯟꯖꯦꯜꯁꯤ ꯐꯖꯅ ꯂꯥꯛꯑꯗꯤ ꯑꯝꯇꯪ ꯂꯥꯛꯏ ꯍꯥꯏꯅ ꯀꯣꯃꯦꯟꯗ ꯇꯧꯕꯤꯔꯛꯂꯝꯃꯨ꯫ ꯄꯥꯎ ꯄꯤꯕꯒꯤ ꯃꯇꯝꯁꯤ ꯈꯖꯤꯛꯇꯪ ꯈꯨꯌꯧꯅꯔꯦ, ꯑꯗꯨꯅ ꯂꯥꯏꯚ ꯑꯣꯏꯅ ꯗꯥꯏꯔꯦꯛ ꯊꯣꯛꯆꯔꯛꯑꯕꯅꯤꯀꯣ ꯃꯩꯇꯩ ꯄꯥꯉꯜꯒꯤ ꯇꯔꯞꯇꯒꯤ꯫ ꯏꯔꯥꯟꯒꯤ ꯇꯔꯞꯇꯒꯤ ꯌꯥꯝꯅ ꯁꯥꯊꯤꯕ ꯋꯥꯔꯅꯤꯡꯅꯤ ꯍꯧꯖꯤꯛꯇ ꯄꯤꯈ꯭ꯔꯤꯁꯦ꯫ ꯑꯁꯤꯗ ꯑꯜ ꯖꯖꯤꯔꯥꯒꯤ ꯍꯧꯖꯤꯛꯀꯤ ꯑꯍꯥꯟꯕꯒꯤꯗꯤ ꯀꯔꯤ ꯄꯥꯎꯅꯣ ꯈꯪꯗꯦꯀꯣ, ꯍꯧꯖꯤꯛꯀꯤ ꯄꯥꯎ ꯃꯈꯩꯁꯤꯅ ꯑꯩꯅ ꯄꯨꯔꯒ ꯂꯥꯛꯆꯔꯤꯁꯦ꯫ ꯁꯤꯗ ꯑꯜ ꯖꯖꯤꯔꯥꯒꯤ ꯇꯔꯞꯇꯒꯤ ꯂꯦꯕꯅꯟꯒꯤ ꯔꯥꯖꯙꯥꯅꯤ ꯕꯦꯔꯨꯠꯀꯤ ꯗꯛꯁꯤꯟꯂꯣꯝ ꯊꯪꯕꯗ ꯌꯥꯝꯅ ꯁꯥꯊꯤꯅ ꯏꯖꯔꯥꯌꯦꯜꯒꯤ ꯇꯔꯞꯇꯒꯤ ꯑꯅꯧꯕ ꯂꯦꯍꯔ, ꯑꯅꯧꯕ ꯂꯦꯍꯔ ꯏꯌꯥꯔ ꯁ꯭ꯇ꯭ꯔꯥꯏꯛ ꯌꯥꯝꯅ ꯁꯥꯊꯤꯅ ꯇꯧꯔꯤ ꯍꯧꯖꯤꯛ꯫ ꯑꯁꯤꯒꯤ ꯏꯌꯥꯔ ꯁ꯭ꯇ꯭ꯔꯥꯏꯛꯁꯤꯒꯤ ꯖꯋꯥꯕꯁꯨ ꯏꯔꯥꯟꯒꯤ ꯇꯔꯞꯇꯒꯤ ꯀꯔꯤ ꯁ꯭ꯇꯦꯠꯃꯦꯟꯅꯣ ꯑꯗꯨꯁꯨ ꯑꯩ ꯃꯌꯥꯝꯗ ꯇꯥꯍꯟꯖꯔꯝꯒꯦꯀꯣ꯫ ꯑꯍꯥꯟꯕꯗ ꯍꯧꯖꯤꯛ ꯑꯜ ꯖꯖꯤꯔꯥꯒꯤ ꯑꯍꯥꯟꯕꯒꯤ ꯄꯦꯖꯇ ꯍꯥꯏꯔꯤꯁꯤꯅꯕꯨ ꯌꯥꯝꯅ ꯁꯥꯊꯤꯅ ꯑꯦꯛꯁꯄ꯭ꯂꯣꯁꯤꯞ ꯑꯣꯏꯕ ꯍꯧꯖꯤꯛꯀꯤ ꯀꯩꯅꯣꯝꯁꯤꯗꯅꯦ, ꯁꯥꯎꯗꯔꯟ ꯂꯦꯕꯅꯟꯁꯤꯗ ꯌꯥꯝꯅ ꯁꯥꯊꯤꯅ ꯑꯦꯛꯁꯄ꯭ꯂꯣꯁꯤꯞ ꯑꯣꯏꯕ ꯑꯗꯨꯒꯨꯝꯕꯒꯤ ꯃꯈꯣꯜ ꯂꯥꯛꯏꯁꯤꯅꯤ ꯍꯧꯖꯤꯛ꯫ ꯑꯅꯧꯕ ꯏꯖꯔꯥꯌꯦꯜꯒꯤ ꯏꯌꯥꯔ ꯁ꯭ꯇ꯭ꯔꯥꯏꯛꯁꯤ ꯑꯃꯨꯛꯀ ꯁꯥꯎꯠ ꯂꯦꯕꯅꯟꯁꯤꯗ ꯌꯥꯝꯅ ꯁꯥꯊꯤꯅ ꯍꯧꯕꯒꯤ ꯋꯥꯅꯤ꯫ ꯕꯦꯔꯨꯠꯀꯤ ꯃꯌꯥꯗ, ꯕꯦꯔꯨꯠꯀꯤ ꯃꯌꯥꯗꯅꯤ ꯍꯥꯏꯔꯤꯁꯦ꯫ ꯃꯁꯤ ꯃꯦꯁꯦꯖꯁꯦ ꯑꯗꯨꯝꯇ ꯂꯥꯛꯂꯦ, ꯃꯁꯤ ꯂꯧꯊꯣꯛꯄ ꯌꯥꯔꯅꯤ꯫ ꯃꯁꯤꯒꯤ ꯄ꯭ꯔꯣꯒ꯭ꯔꯥꯝ ꯑꯃ ꯂꯧꯊꯣꯛꯄ ꯌꯥꯔꯅꯤ, ꯁꯦꯔꯤꯠꯁꯤ ꯂꯧꯊꯣꯛꯄ ꯌꯥꯔꯅꯤ꯫ ꯃꯁꯤ ꯌꯥꯝꯅ ꯑꯣꯠꯂꯦ ꯌꯥꯛꯃꯟꯗ꯫ ꯍꯟꯗꯛꯀ ꯂꯥꯛꯑꯗꯤ ꯃꯥꯕꯨ ꯑꯟꯏꯟꯁꯇꯣꯜ ꯇꯧꯔꯦ꯫ ꯑꯗꯨ ꯌꯥꯝꯅ ꯁꯥꯊꯤꯅ ꯍꯧꯖꯤꯛꯀꯤ ꯑꯅꯧꯕ ꯂꯦꯍꯔꯅꯤ꯫ ꯑꯗꯨꯕꯨ ꯍꯧꯖꯤꯛ ꯐꯥꯎꯕ ꯏꯔꯥꯟ ꯑꯃꯁꯨꯡ ꯍꯤꯖꯕꯨꯜꯂꯥꯒꯤ ꯇꯔꯞꯇꯒꯤ ꯍꯧꯖꯤꯛ ꯕꯦꯔꯨꯠ ꯃꯌꯥꯗ ꯁ꯭ꯇ꯭ꯔꯥꯏꯛ ꯇꯧꯔꯤꯁꯦ, ꯑꯁꯤꯒꯤ ꯃꯇꯥꯡꯗ ꯋꯥꯐꯝ ꯑꯃ ꯊꯝꯂꯛꯇꯔꯤ ꯍꯧꯖꯤꯛ ꯐꯥꯎꯕꯗ꯫ ꯑꯗꯨꯒ ꯍꯧꯖꯤꯛ ꯌꯧꯕꯗ 2 ꯃꯥꯔꯆꯇꯒꯤ ꯍꯧꯖꯤꯛ ꯐꯥꯎꯕꯗ 7 ꯖꯨꯟꯗ ꯁꯥꯎꯠ ꯂꯦꯕꯅꯟꯁꯤꯗ, ꯂꯦꯕꯅꯟ, ꯄꯨꯔꯥ ꯂꯦꯕꯅꯟ ꯃꯅꯨꯡꯁꯤꯗ ꯁꯍꯤꯗ ꯑꯣꯏꯔꯤꯁꯤ 3613, ꯃꯤ 3613, ꯑꯁꯣꯛꯄꯅꯕꯨ 11,072 ꯌꯧꯈ꯭ꯔꯦ, 11,072 ꯑꯁꯤ ꯌꯧꯈ꯭ꯔꯦ ꯍꯧꯖꯤꯛꯇ ꯁꯥꯎꯠ ꯂꯦꯕꯅꯟꯁꯤꯗ꯫ ꯏꯔꯥꯟꯗ ꯂꯥꯟ ꯇꯧꯅꯗꯦ, ꯃꯩꯃꯨꯟ ꯁꯥꯍꯅꯤ꯫ ꯏꯔꯥꯟꯗ ꯄꯨꯔꯥ ꯁꯥꯟꯇꯤꯅꯤ꯫ ꯏꯔꯥꯟꯗ ꯁ꯭ꯇ꯭ꯔꯦꯠ ꯑꯣꯐ ꯍꯣꯔꯃꯨꯖ ꯃꯌꯥꯗ ꯗ꯭ꯔꯣꯟ ꯈꯔ ꯀꯥꯞꯊꯣꯛ ꯀꯥꯞꯁꯤꯟ ꯑꯗꯨ ꯈꯛꯇꯅꯤ꯫ ꯑꯗꯨꯗ ꯑꯍꯦꯟꯕ ꯏꯔꯥꯟꯗ ꯀꯩꯁꯨ ꯇꯧꯅꯗꯦ꯫ ꯍꯧꯖꯤꯛ ꯏꯖꯔꯥꯌꯦꯜꯅ ꯂꯥꯟ ꯇꯧꯔꯤꯁꯤ ꯀꯗꯥꯏꯗꯅꯣ ꯍꯥꯏꯕꯗ ꯁꯥꯎꯠ ꯂꯦꯕꯅꯟ ꯑꯃꯁꯨꯡ ꯒꯥꯖꯥ ꯑꯃꯁꯨꯡ ꯋꯦꯁ ꯕꯦꯡꯗ꯫ ꯋꯦꯁ ꯕꯦꯡꯗꯁꯨ ꯉꯁꯤ ꯃꯈꯣꯏꯒꯤ ꯃꯤꯑꯣꯏ ꯑꯃ, ꯖꯥꯌꯣꯅꯤꯁ ꯃꯤ ꯑꯃꯒ ꯑꯗꯩꯗꯤ ꯃꯤꯑꯣꯏ ꯃꯉꯥ ꯇꯔꯨꯛ ꯑꯃꯒ ꯁꯣꯛꯄꯒꯤ ꯋꯥꯅꯤ꯫ ꯑꯗꯩꯗꯤ ꯅꯍꯥꯟ ꯈꯔꯅꯤ ꯃꯃꯥꯡꯗ ꯍꯤꯖꯕꯨꯜꯂꯥꯒꯤ ꯑꯦꯇꯦꯛꯇ ꯃꯈꯣꯏꯒꯤ ꯁꯣꯛꯇꯅ ꯂꯩꯈꯤꯕ, ꯑꯗꯨꯁꯨ ꯑꯣꯐꯤꯁꯥꯔ ꯔꯦꯡꯛ ꯉꯥꯛꯇꯅꯤꯀꯣ, ꯑꯅꯤꯃꯛ ꯉꯁꯤ ꯃꯊꯛꯀꯤ ꯇꯤꯀꯠ ꯀꯛꯈ꯭ꯔꯦ꯫ ꯍꯧꯖꯤꯛ ꯁꯥꯎꯠ ꯂꯦꯕꯅꯟꯁꯤꯗ ꯍꯤꯖꯕꯨꯜꯂꯥꯒꯤ ꯇꯔꯞꯇꯒꯤ ꯌꯥꯝꯅ ꯐꯖꯅ ꯂꯥꯟꯁꯤ ꯀꯨꯝꯊꯔꯦ꯫ ꯌꯥꯝꯅ ꯐꯖꯅ, ꯃꯤꯆꯝꯒꯤ ꯃꯊꯛꯇ ꯅꯠꯇꯦꯀꯣ, ꯏꯖꯔꯥꯌꯦꯜꯒꯤ ꯇꯔꯞꯇꯒꯤꯗꯤ ꯃꯤꯆꯝꯒꯤ ꯃꯊꯛꯇꯅꯤ, ꯑꯗꯨꯃꯛꯄꯨ ꯍꯤꯖꯕꯨꯜꯂꯥꯒꯤ ꯇꯔꯞꯇꯒꯤ ꯖꯣ ꯑꯦꯇꯦꯛ ꯇꯧꯔꯤ ꯃꯈꯩꯁꯦ IDFꯀꯤ ꯃꯊꯛꯇꯅꯤ꯫ ꯁꯥꯎꯠ ꯂꯦꯕꯅꯟꯗ ꯂꯩꯔꯤꯕ ꯃꯈꯣꯏꯒꯤ ꯒꯥꯔꯤ ꯑꯣꯏꯒꯦꯔꯥ, ꯃꯈꯣꯏꯒꯤ ꯂꯥꯟꯃꯤꯒꯤ ꯒꯥꯔꯤ ꯑꯣꯏꯒꯦꯔꯥ, ꯃꯗ꯭ꯔꯦ ꯃꯔꯀꯥꯕꯥ ꯇꯦꯡ ꯑꯣꯏꯒꯦꯔꯥ, ꯃꯗ꯭ꯔꯦ ꯃꯈꯣꯏꯒꯤ ꯄꯣꯁ ꯑꯣꯏꯒꯦꯔꯥ, ꯑꯁꯤ ꯃꯈꯩꯁꯤꯗ FPV ꯃꯈꯣꯏꯒꯤ ꯗ꯭ꯔꯣꯟꯁꯤꯅ ꯃꯐꯝ ꯈꯨꯗꯤꯡꯗ ꯑꯔꯥꯡꯁꯨ ꯚꯤꯗꯤꯑꯣ ꯑꯃ, ꯑꯣꯟꯊꯣꯛꯅ ꯁꯥꯡꯈ꯭ꯔꯕ ꯚꯤꯗꯤꯑꯣ ꯑꯃ ꯔꯤꯂꯤꯁ ꯇꯧꯔꯛꯏ꯫ ꯃꯤꯗꯜ ꯏꯁ ꯑꯣꯕꯖꯔꯚꯔꯒꯤ ꯇꯔꯞꯇꯒꯤ ꯃꯈꯣꯏꯒꯤ ꯍꯤꯖꯕꯨꯜꯂꯥꯒꯤ ꯗ꯭ꯔꯣꯟꯁꯤꯅ ꯃꯈꯣꯏꯒꯤ ꯃꯐꯝ ꯃꯐꯝꯗ ꯍꯤꯠ ꯑꯣꯏꯔꯨꯕꯒꯤ꯫ ꯃꯈꯥ ꯇꯥꯗꯨꯅꯕꯨ ꯍꯧꯖꯤꯛ ꯐꯥꯎꯗ ꯇꯦꯍꯔꯥꯟ ꯑꯃꯁꯨꯡ ꯇꯦꯍꯔꯥꯟꯒꯤ ꯇꯔꯞꯇꯒꯤ ꯑꯃꯦꯔꯤꯀꯥꯅ ꯁ꯭ꯇ꯭ꯔꯥꯏꯛ ꯇꯧꯔꯛꯈꯤꯕ ꯑꯁꯤ ꯁ꯭ꯇ꯭ꯔꯦꯠ ꯑꯣꯐ ꯍꯣꯔꯃꯨꯖꯇꯅꯤꯀꯣ꯫ ꯑꯗꯨꯒꯤ ꯖꯋꯥꯕꯅꯤ ꯍꯥꯏ ꯉꯁꯤ ꯑꯌꯨꯛꯁꯨ ꯄꯤꯈ꯭ꯔꯤꯗꯣ ꯇꯦꯍꯔꯥꯟꯒꯤ ꯇꯔꯞꯇꯒꯤ, ꯀꯨꯋꯦꯠꯇ ꯑꯣꯏꯒꯦꯔꯥ, ꯕꯦꯍꯔꯟꯗ ꯑꯣꯏꯒꯦꯔꯥ, ꯑꯁꯤꯗ ꯃꯌꯥꯝ ꯑꯃ ꯆꯣꯡꯊꯣꯛꯇꯅ ꯀꯟꯗꯦꯝ ꯇꯧꯔꯛꯈ꯭ꯔꯦꯀꯣ꯫ ꯃꯊꯪꯒꯤ ꯄꯥꯎꯅꯕꯨ ꯂꯣꯏꯅꯃꯛ ꯍꯦꯟꯅ ꯏꯝꯄꯣꯔꯇꯦꯟ ꯍꯥꯏꯕ ꯏꯔꯥꯟꯒꯤ ꯄꯥꯔꯂꯤꯃꯦꯟ ꯅꯦꯁꯅꯦꯜ ꯁꯦꯀ꯭ꯌꯨꯔꯤꯇꯤ ꯀꯃꯤꯁꯟꯒꯤ ꯁ꯭ꯄꯣꯛꯁꯄꯥꯔꯁꯟ ꯏꯕ꯭ꯔꯥꯍꯤꯝ ꯔꯦꯖꯥꯏꯅ ꯌꯥꯝꯅ ꯆꯥꯎꯔꯕ ꯋꯥꯔꯅꯤꯡꯅꯤ ꯑꯃꯦꯔꯤꯀꯥꯗ ꯊꯥꯈ꯭ꯔꯤꯁꯦ꯫ ꯏꯕ꯭ꯔꯥꯍꯤꯝ ꯔꯦꯖꯥꯏꯅ ꯏꯖꯔꯥꯌꯦꯜꯕꯨ ꯂꯣꯏꯅꯃꯛꯇ ꯍꯦꯟꯅ ꯄꯦꯟꯐꯨꯜ, ꯌꯥꯝꯅ ꯑꯅꯥꯕ ꯖꯈꯝ ꯑꯃ ꯄꯤꯅꯤ ꯁꯤꯅꯤ ꯏꯔꯥꯟꯒꯤ ꯇꯔꯞꯇꯒꯤ꯫ ꯑꯗꯨꯒ ꯃꯥꯅ ꯍꯥꯏꯔꯤꯕ, ꯉꯁꯤ ꯅꯨꯡꯗꯥꯡꯁꯤ ꯑꯣꯀꯨꯄꯥꯏꯠ ꯐꯤꯂꯤꯁꯇꯤꯟꯒꯤ ꯑꯁꯃꯥꯟꯁꯦ ꯃꯌꯥꯝꯕꯨ ꯌꯦꯡꯗꯨꯅ ꯂꯩꯌꯨ ꯍꯥꯏ꯫ ꯑꯁꯃꯥꯟ ꯃꯊꯛꯁꯦ ꯀꯔꯤ ꯇꯧꯒꯗꯕꯅꯣ ꯏꯔꯥꯟꯅ ꯈꯪꯗꯦ꯫ ꯑꯣꯀꯨꯄꯥꯏꯠ ꯐꯤꯂꯤꯁꯇꯤꯟꯒꯤ ꯑꯁꯃꯥꯟ ꯃꯊꯛꯁꯦ ꯉꯁꯤ ꯅꯨꯡꯗꯥꯡ ꯌꯦꯡꯗꯨꯅ ꯂꯩ꯫ ꯑꯦꯛꯁ ꯄꯔ ꯂꯤꯈꯥ, ꯑꯗꯨꯗꯩꯗꯤ ꯃꯥꯅ ꯃꯌꯥꯝ ꯑꯃ ꯁꯤꯗ ꯍꯥꯏꯔꯤꯁꯦ, ꯄꯥꯒꯜ, ꯑꯗꯨꯗꯩꯗꯤ ꯑꯩꯈꯣꯏꯒꯤ ꯍꯨꯏ ꯑꯦꯜꯀ꯭ꯔꯥ ꯍꯥꯏꯔꯛꯈ꯭ꯔꯦꯀꯣ꯫ ꯍꯨꯏ ꯑꯉꯥꯎꯕꯁꯤ ꯃꯈꯣꯏꯒꯤ ꯃꯐꯝꯗ, ꯃꯁꯥꯒꯤ ꯃꯐꯝꯗ ꯏꯟꯖꯜꯈꯤꯅꯤꯃꯤ ꯁꯤꯅꯤ ꯃꯥꯅ ꯍꯥꯏꯔꯤꯁꯦ꯫ ꯍꯧꯖꯤꯛꯀꯤ ꯏꯕ꯭ꯔꯥꯍꯤꯝ ꯔꯤꯖꯥꯏꯅ ꯍꯥꯏꯔꯤꯁꯦ, ꯍꯨꯏ ꯑꯉꯥꯎꯕꯁꯤ ꯉꯥꯎꯕ ꯍꯦꯟꯖꯜꯂꯛꯂꯦ, ꯑꯗꯨꯅ ꯃꯍꯥꯛꯀꯤ ꯃꯐꯝꯗ ꯏꯟꯖꯜꯈꯤꯅꯤꯃꯤ꯫ ꯑꯗꯨꯒ आज रात कब्जे वाली ज़मीन के ऊपर आसमान देखो, ꯉꯁꯤ ꯅꯨꯃꯤꯗꯥꯡ ꯀꯕꯖꯥ ꯇꯧꯈ꯭ꯔꯤꯕ ꯑꯣꯀꯨꯄꯥꯏ ꯐꯤꯂꯤꯁꯇꯤꯟꯒꯤ ꯖꯃꯤꯟꯒꯤ ꯃꯊꯛ ꯑꯁꯃꯥꯟꯁꯦ ꯃꯌꯥꯝꯕꯨ ꯌꯦꯡꯉꯨ ꯁꯤꯅꯤ꯫ ꯏꯔꯥꯟꯒꯤ ꯇꯔꯞꯇꯒꯤ ꯀꯔꯤꯒꯨꯝꯕ ꯑꯦꯇꯦꯛ ꯑꯃ ꯇꯧꯒꯦ ꯍꯥꯏꯔꯤꯕ꯭ꯔꯥ? ꯏꯔꯥꯟꯗꯤ ꯔꯦꯗꯤꯅꯤ ꯍꯃꯦꯁꯥ ꯁ꯭ꯇ꯭ꯔꯥꯏꯛ ꯇꯧꯕꯒꯤꯗꯃꯛꯇ꯫ ꯏꯖꯔꯥꯌꯦꯜ ꯑꯣꯏꯒꯦꯔꯥ, ꯑꯃꯦꯔꯤꯀꯥ ꯑꯣꯏꯒꯦꯔꯥ, ꯑꯗꯨꯃꯛꯄꯨ ꯀꯔꯤ ꯑꯣꯏꯒꯗꯕꯅꯣ ꯍꯧꯖꯤꯛꯐꯥꯎ ꯈꯪꯗꯦ꯫ ꯑꯗꯨꯗꯩ ꯃꯈꯥꯗꯅꯕꯨ ꯁꯤꯁꯐꯥꯌꯔ, ꯁꯤꯁꯐꯥꯌꯔꯁꯤ 17 ꯑꯦꯄ꯭ꯔꯤꯜꯗ ꯇꯧꯈ꯭ꯔꯤꯕꯅꯤ, ꯂꯦꯕꯅꯟꯗ ꯑꯣꯏꯒꯦꯔꯥ ꯏꯔꯥꯟꯗ ꯑꯣꯏꯒꯦꯔꯥ꯫ ꯑꯁꯤ ꯁꯤꯁꯐꯥꯌꯔꯁꯤꯒꯤ ꯑꯃꯐꯥꯎ ꯐꯣꯂꯣ ꯇꯧꯗꯦ ꯁꯤꯅꯤ꯫ ꯏꯖꯔꯥꯌꯦꯜ ꯑꯣꯏꯒꯦꯔꯥ, ꯑꯃꯦꯔꯤꯀꯥ ꯑꯣꯏꯒꯦꯔꯥ, IDF ꯑꯣꯏꯒꯦꯔꯥ, ꯐꯣꯂꯣ ꯑꯃꯐꯥꯎ ꯇꯧꯗꯦ ꯁꯤꯅꯤ꯫ ꯁꯣꯝꯗ ꯕꯦꯔꯨꯠꯀꯤ ꯁꯤꯁꯐꯥꯌꯔꯁꯤꯗꯁꯨ, ꯁꯤꯁꯐꯥꯌꯔꯒꯤ ꯋꯥꯔꯤ ꯁꯥꯟꯅꯔꯤꯕꯒꯤ ꯇꯥꯟꯖꯥꯁꯤꯗꯁꯨ ꯏꯖꯔꯥꯌꯦꯜꯒꯤ ꯇꯔꯞꯇꯒꯤ ꯁ꯭ꯇꯦꯠꯃꯦꯟꯅꯤꯀꯣ, ꯑꯩꯈꯣꯏ ꯁꯤꯁꯐꯥꯌꯔ ꯌꯥꯗꯦ ꯍꯥꯏꯅ꯫ ꯑꯁꯤꯁꯨ ꯀꯅꯥꯅꯣ? IDFꯀꯤ ꯃꯈꯣꯏꯒꯤ ꯆꯤꯐꯇꯣ, ꯃꯈꯣꯏꯒꯤ IDFꯀꯤ ꯑꯥꯔꯃꯤꯒꯤ ꯆꯤꯐꯇꯨꯅꯅꯤ ꯍꯥꯏꯔꯤꯁꯦ, ꯃꯈꯣꯏ ꯀꯩꯅꯣꯝ ꯄꯥꯝꯗꯦ ꯍꯥꯏꯅ, ꯁꯤꯁꯐꯥꯌꯔ ꯃꯈꯣꯏ ꯄꯥꯝꯗꯦ ꯍꯥꯏꯅ꯫ ꯁꯤꯁꯐꯥꯌꯔ ꯄꯥꯝꯗꯦ ꯍꯥꯏꯔꯤꯁꯤꯅ ꯀꯔꯤꯒꯤꯅꯣ ꯍꯥꯏꯕꯗ, ꯑꯗꯨꯒꯤ ꯃꯇꯝꯗꯨꯗ, ꯁꯤꯁꯐꯥꯌꯔꯒꯤ ꯋꯥꯔꯤ ꯁꯥꯟꯅꯔꯤꯕꯒꯤ ꯃꯇꯝꯗꯨꯗ ꯍꯤꯖꯕꯨꯜꯂꯥꯒꯤ ꯗ꯭ꯔꯣꯟ ꯑꯦꯇꯦꯛꯇ ꯃꯈꯣꯏꯒꯤ ꯂꯥꯟꯃꯤ ꯑꯃ ꯁꯤꯈ꯭ꯔꯕ, ꯗꯣꯛꯇꯔ ꯑꯃ, IDFꯀꯤ ꯗꯣꯛꯇꯔ ꯑꯃ ꯁꯤꯈ꯭ꯔꯕ꯫ ꯑꯗꯨꯅ ꯃꯈꯣꯏꯅ ꯍꯥꯏꯗꯣꯔꯛꯏꯁꯦ, ꯑꯩꯈꯣꯏ ꯁꯤꯁꯐꯥꯌꯔ ꯌꯥꯗꯦ, ꯁꯤꯁꯐꯥꯌꯔ ꯄꯥꯝꯗꯦ ꯍꯥꯏꯅ꯫ ꯑꯗꯨꯒ ꯂꯣꯏꯅꯅ ꯍꯤꯖꯕꯨꯜꯂꯥꯒꯤ ꯇꯔꯞꯇꯒꯤꯁꯨ ꯅꯥꯏꯝ ꯀꯥꯁꯤꯃꯤꯅ ꯑꯗꯨꯒꯤ ꯇꯥꯟꯖꯥꯗꯨꯗ ꯁꯤꯁꯐꯥꯌꯔꯁꯦ ꯑꯩꯈꯣꯏꯒ ꯅꯠꯇꯦ ꯇꯧꯔꯤꯁꯤ, ꯂꯦꯕꯅꯟ ꯑꯃꯁꯨꯡ IDFꯀꯅꯤ, ꯁꯥꯎꯠ ꯂꯦꯕꯅꯟꯒ ꯁꯤꯁꯐꯥꯌꯔ ꯂꯩꯇꯦ ꯍꯥꯏꯅ ꯍꯥꯏꯗꯣꯔꯛꯑꯦꯕ꯫ ꯑꯁꯤꯅꯤ ꯍꯧꯖꯤꯛ ꯐꯥꯎ꯫ ꯍꯧꯖꯤꯛ ꯁ꯭ꯇ꯭ꯔꯦꯠ ꯑꯣꯐ ꯍꯣꯔꯃꯨꯖꯁꯤꯗ ꯌꯥꯝ ꯁꯥꯊꯤꯅ ꯖꯍꯥꯖ ꯃꯩ ꯊꯥꯗꯣꯛꯅꯕ, ꯃꯗꯩ ꯖꯍꯥꯖꯀꯤ ꯃꯊꯛꯇ ꯑꯦꯇꯦꯛ ꯇꯧꯕ, ꯑꯃꯦꯔꯤꯀꯥꯒꯤ ꯇꯔꯞꯇꯒꯤ ꯏꯔꯥꯟꯒꯤ ꯄꯣꯔꯠꯇꯒꯤ ꯊꯣꯛꯂꯛꯄ ꯖꯍꯥꯖ ꯄꯨꯝꯅꯃꯛ ꯐꯥꯖꯤꯟꯕ, ꯑꯁꯤ ꯍꯧꯖꯤꯛ ꯑꯗꯨꯝ ꯆꯠꯊꯔꯤ꯫ ꯍꯧꯖꯤꯛꯇ ꯁꯨꯡꯂꯦꯞ ꯂꯦꯞꯇꯦ꯫ ꯑꯗꯨꯒ ꯍꯧꯖꯤꯛ ꯌꯦꯡꯉꯨ, ꯁꯤꯗ ꯂꯣꯏꯅꯃꯛ ꯍꯦꯟꯅ ꯅꯨꯡꯉꯥꯏꯇꯕ ꯍꯥꯏꯕꯕꯨ, ꯅꯨꯡꯉꯥꯏꯇꯕ ꯄꯥꯎ ꯑꯃꯒ ꯂꯩꯀꯣ꯫ ꯅꯨꯡꯉꯥꯏꯇꯕ ꯄꯥꯎꯁꯤꯅ ꯀꯔꯤꯅꯣ ꯍꯥꯏꯕꯗ, ꯑꯃꯦꯔꯤꯀꯥꯗꯒꯤꯗꯤ ꯂꯣꯏꯅꯃꯛꯁꯨ ꯃꯆꯨꯝꯁꯤ ꯈꯔ ꯈꯔ ꯐꯪꯉꯤ, ꯄꯥꯀꯤꯁꯇꯥꯟꯁꯨ ꯑꯃꯦꯔꯤꯀꯥꯗꯒꯤ ꯃꯆꯨꯝ ꯈꯔ ꯐꯪꯉꯤ꯫ ꯑꯗꯨꯅꯕꯨ ꯄꯥꯀꯤꯁꯇꯥꯟꯒꯤ ꯉꯁꯤ ꯍꯣꯝ ꯃꯤꯅꯤꯁꯇꯔ ꯗꯥꯏꯔꯦꯛ ꯇꯦꯍꯔꯥꯟ ꯌꯧꯔꯤꯕꯅꯤ, ꯋꯥꯐꯝ ꯑꯃ ꯄꯨꯔꯒ, ꯏꯔꯥꯟ ꯑꯃꯁꯨꯡ ꯑꯃꯦꯔꯤꯀꯥꯒꯤ ꯃꯔꯛꯀꯤ ꯋꯥꯐꯝ ꯑꯃ ꯄꯨꯔꯒ ꯁꯤꯁꯐꯥꯌꯔꯒꯤ ꯃꯇꯥꯡꯗ꯫ ꯑꯁꯤꯒꯤ ꯇꯥꯟꯖꯥꯗ ꯑꯃꯨꯛꯀ ꯗꯣꯅꯥꯜꯗ ꯇ꯭ꯔꯝꯞꯀꯤ ꯁ꯭ꯇꯦꯠꯃꯦꯟ ꯑꯃꯁꯨ ꯂꯥꯛꯑꯦꯀꯣ꯫ ꯗꯣꯅꯥꯜꯗ ꯇ꯭ꯔꯝꯞꯅ ꯍꯥꯏꯔꯤꯁꯤꯅꯕꯨ, ꯑꯃꯨꯛꯇꯪꯗꯤ ꯃꯥ ꯏꯔꯥꯟꯒꯤ ꯁꯨꯄ꯭ꯔꯤꯝ ꯂꯤꯗꯔꯁꯤꯒ ꯑꯃꯨꯛꯇꯪ ꯐꯪꯅꯗꯅ ꯋꯥꯔꯤ ꯁꯥꯟꯅꯕ ꯇꯥꯔꯗꯤ ꯃꯥꯒꯤ ꯄꯨꯟꯁꯤꯁꯤ ꯙꯟꯌ ꯑꯣꯏꯈ꯭ꯔꯅꯤ ꯍꯥꯏ꯫ ꯌꯥꯝꯅ ꯍꯔꯥꯎꯈ꯭ꯔꯦ, ꯅꯤꯡꯕ ꯊꯨꯡꯈ꯭ꯔꯅꯤ ꯍꯥꯏ ꯃꯥꯒꯤ ꯄꯨꯟꯁꯤꯁꯦ꯫ ꯌꯥꯝꯅ ꯍꯔꯥꯎꯕꯁꯦ ꯃꯅꯤꯄꯨꯔꯤꯗ ꯀꯔꯤ ꯍꯥꯏꯅꯤ ꯍꯥꯏꯕꯗ, ꯅꯤꯡꯕ ꯊꯨꯡꯕ ꯍꯥꯏꯕꯗꯣ, ꯌꯥꯝꯅ ꯍꯔꯥꯎꯕ ꯄꯣꯛꯀꯅꯤ ꯁꯤꯅꯤ, ꯏꯔꯥꯟꯒꯤ ꯁꯨꯄ꯭ꯔꯤꯝ ꯂꯤꯗꯔꯁꯤꯒ ꯑꯃꯨꯛꯇꯪ ꯐꯪꯅꯔꯒ ꯋꯥꯔꯤ ꯁꯥꯟꯅꯔꯗꯤ꯫ ꯁꯤ ꯗꯣꯅꯥꯜꯗ ꯇ꯭ꯔꯝꯞꯀꯤ ꯁ꯭ꯇꯦꯠꯃꯦꯟꯅꯤꯀꯣ꯫ ꯁꯣꯝꯗꯅ ꯅꯨꯡꯗꯥꯡ ꯑꯣꯏꯒꯅꯤ, ꯂꯝꯐꯨꯏꯒꯨꯝꯅ ꯏꯔꯥꯟꯒꯤ ꯑꯥꯏꯂꯦꯟ ꯀꯌꯥꯗ ꯁ꯭ꯇ꯭ꯔꯥꯏꯛ ꯇꯧꯒꯅꯤ꯫ ꯅꯨꯡꯊꯤꯜꯗꯅ ꯁ꯭ꯇꯦꯠꯃꯦꯟ ꯑꯃꯅꯤ, ꯅꯨꯡꯗꯥꯡꯗꯅ ꯁ꯭ꯇꯦꯠꯃꯦꯟ ꯑꯃꯅꯤ꯫ ꯍꯧꯖꯤꯛ ꯂꯧꯔꯥꯡꯁꯤꯗ ꯁ꯭ꯇꯦꯠꯃꯦꯟ ꯇꯣꯉꯥꯟ ꯑꯣꯏꯈ꯭ꯔꯦ ꯗꯣꯅꯥꯜꯗ ꯇ꯭ꯔꯝꯞꯀꯤ꯫ ꯑꯗꯨꯒ ꯍꯧꯖꯤꯛ ꯖꯣꯇꯣ ꯍꯧꯖꯤꯛꯇ ꯀꯔꯤꯝꯇ ꯏꯔꯥꯟꯒ ꯋꯥꯔꯤ ꯁꯥꯟꯅꯗꯦ, ꯁꯤꯁꯐꯥꯌꯔꯒꯤ ꯃꯇꯥꯡꯗꯁꯨ ꯋꯥꯔꯤ ꯁꯥꯟꯅꯗꯦ, ꯅ꯭ꯌꯨꯀ꯭ꯂꯤꯌꯔꯒꯤ ꯃꯇꯥꯡꯗꯁꯨ ꯋꯥꯔꯤ ꯁꯥꯟꯅꯗꯦ꯫ ꯅꯨꯡꯗꯥꯡ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯔꯤ, ꯏꯔꯥꯟꯒꯤ ꯑꯥꯏꯂꯦꯟ ꯃꯈꯩꯗ, ꯏꯔꯥꯟꯒꯤ ꯇꯔꯞꯇꯒꯤ ꯀꯨꯋꯦꯠ ꯑꯃꯁꯨꯡ ꯕꯍꯔꯦꯟꯗ ꯇꯥꯕꯔꯇꯣꯔ ꯁ꯭ꯇ꯭ꯔꯥꯏꯛ ꯇꯧꯏ꯫ ꯑꯗꯨꯒ ꯍꯧꯖꯤꯛ ꯃꯈꯣꯏꯅ ꯖꯣꯇꯣ ꯍꯥꯏꯔꯤ ꯃꯈꯩꯁꯦ ꯏꯔꯥꯟꯒꯤ ꯗ꯭ꯔꯣꯟ, ꯏꯔꯥꯟꯒꯤ ꯃꯤꯁꯥꯏꯜ, ꯏꯟꯇꯔꯁꯦꯞ ꯇꯧꯏ ꯍꯥꯏꯔꯤꯁꯦ ꯂꯣꯏꯅ ꯃꯆꯤꯟ ꯊꯤꯔꯤꯕꯅꯤ꯫ ꯂꯣꯏꯅ ꯂꯣꯏꯅ ꯆꯥꯏꯅꯥꯁꯨ ꯍꯧꯖꯤꯛ ꯄꯨꯔꯥ ꯑꯣꯄꯦꯟꯗꯅꯤ ꯏꯔꯥꯟꯒꯤ ꯁꯞꯄꯣꯔꯠꯇ ꯂꯥꯛꯏꯁꯦ꯫ ꯆꯥꯏꯅꯥꯁꯨ ꯑꯣꯄꯦꯟꯗ ꯂꯥꯛꯈ꯭ꯔꯦ, ꯔꯁꯤꯌꯥꯁꯨ ꯄꯨꯔꯥ, ꯔꯁꯤꯌꯥꯅ ꯍꯥꯏꯔꯤꯁꯤꯅꯕꯨ ꯏꯔꯥꯟꯒꯤ ꯈꯖꯤꯛꯇꯪ ꯌꯦꯡꯂꯒ ꯑꯦꯅꯤ ꯁꯤꯁꯐꯥꯌꯔꯒꯤ ꯃꯇꯥꯡꯗ ꯋꯥꯔꯤ ꯁꯥꯟꯅꯕꯁꯦ ꯏꯔꯥꯟꯒꯤ ꯐꯥꯏꯗꯥ ꯈꯔ ꯌꯦꯡꯉꯨꯁꯤꯅꯤ ꯁꯤꯒꯤ ꯔꯤꯖꯟꯁꯤꯒꯤ꯫ ꯀꯔꯤꯒꯤꯅꯣ ꯍꯥꯏꯕꯗꯤ ꯁꯤꯗ ꯑꯃꯦꯔꯤꯀꯥꯅ ꯂꯥꯛꯑꯒ ꯇꯧꯔꯤꯕꯅꯤ꯫ ꯁꯤꯒꯤ ꯔꯤꯖꯟꯁꯤꯗ ꯑꯃꯦꯔꯤꯀꯥꯒꯤ ꯀꯔꯤꯝꯇ ꯍꯛ ꯂꯩꯇꯦ ꯁꯤꯅꯥꯕ ꯃꯥꯒꯤ ꯋꯥꯗꯨꯅ ꯍꯥꯏꯔꯤꯕꯅꯤ꯫ ꯏꯔꯥꯟꯒꯤ ꯈꯔ ꯃꯥꯏꯀꯩꯗ ꯐꯦꯁꯂꯥ ꯇꯧꯕꯤꯌꯨ ꯁꯤꯅꯤ ꯍꯥꯏꯔꯤꯁꯦ ꯔꯁꯤꯌꯥꯒꯤ ꯇꯔꯞꯇꯁꯨ꯫ ꯑꯗꯨꯅꯗꯤ ꯈꯪꯕ ꯉꯝꯃꯦ, ꯔꯁꯤꯌꯥꯁꯨ ꯏꯔꯥꯟꯒꯤ ꯐꯨꯜ ꯁꯞꯄꯣꯔꯠꯅꯤ, ꯆꯥꯏꯅꯥꯁꯨ ꯏꯔꯥꯟꯒꯤ ꯐꯨꯜ ꯁꯞꯄꯣꯔꯠꯅꯤ꯫ ꯏꯔꯥꯟ ꯄꯨꯔꯥ ꯍꯧꯖꯤꯛ ꯂꯥꯟꯒꯤꯗꯃꯛꯇ ꯔꯦꯗꯤꯅꯤ꯫ ꯑꯗꯨꯒ ꯂꯣꯏꯅꯅ ꯃꯌꯥꯝ ꯑꯃ ꯍꯪꯉꯤ ꯏꯔꯥꯟꯒꯤ ꯅ꯭ꯌꯨꯀ꯭ꯂꯤꯌꯔꯒꯤ ꯃꯇꯥꯡꯁꯤꯗ꯫ ꯏꯔꯥꯟꯗꯤ ꯌꯦꯡꯉꯨ, ꯍꯧꯖꯤꯛ ꯐꯥꯎꯕ ꯏꯔꯥꯟꯁꯤ ꯅ꯭ꯌꯨꯀ꯭ꯂꯤꯌꯔ ꯁꯥꯔꯝꯂꯣꯏ ꯍꯥꯏꯕꯁꯤꯃ ꯑꯩ ꯊꯥꯖꯗ꯭ꯔꯦ꯫ ꯏꯔꯥꯟꯁꯤ ꯅ꯭ꯌꯨꯀ꯭ꯂꯤꯌꯔ ꯋꯦꯄꯟꯁꯦ ꯁꯣꯏꯗꯅꯃꯛꯀꯤ ꯁꯥꯔꯝꯃꯅꯤ꯫ ꯂꯣꯏꯕꯒꯤ ꯃꯇꯝꯁꯤ ꯌꯧꯔꯛꯈ꯭ꯔꯦ꯫ ꯃꯈꯣꯏꯒꯤ ꯗꯤꯟꯁꯤ ꯌꯥꯝꯅ ꯅꯖꯗꯤꯛꯅꯤ ꯍꯥꯏꯔꯦ ꯍꯧꯖꯤꯛꯇ꯫ ꯑꯃꯦꯔꯤꯀꯥ ꯑꯃꯁꯨꯡ ꯏꯖꯔꯥꯌꯦꯜꯒꯤ ꯗꯤꯟꯁꯦ ꯌꯥꯝ ꯁꯥꯊꯤꯅ ꯅꯖꯗꯤꯛ ꯍꯥꯏꯗꯨꯕꯨ ꯃꯥꯏꯀꯩ ꯃꯔꯤꯗ ꯏꯖꯔꯥꯌꯦꯜꯁꯤꯕꯨꯗꯤ ꯂꯣꯏꯅꯃꯛꯅ ꯃꯆꯤꯟ, ꯔꯤꯐ꯭ꯌꯨꯖꯤ ꯃꯈꯣꯏꯕꯨꯗꯤ ꯂꯣꯏꯅꯃꯛꯅ ꯃꯃꯥꯏꯗ ꯃꯇꯤꯟ ꯁꯤꯠꯆꯜꯂꯝꯅꯤ꯫ ꯀꯔꯤꯒꯤ ꯍꯥꯏꯕꯗꯤ ꯑꯔꯥꯡ ꯅꯍꯥꯜꯒꯤ ꯊꯧꯗꯣꯛꯇꯨ ꯌꯥꯝꯅ ꯁꯥꯊꯤꯅ ꯂꯩꯈꯥ ꯇꯥꯈ꯭ꯔꯕ ꯊꯧꯗꯣꯛꯅꯤ꯫ ꯑꯉꯥꯡ ꯊꯥ 7 ꯁꯨꯕ, ꯑꯉꯥꯡ ꯊꯥ 7 ꯁꯨꯕ, ꯑꯩꯅ ꯐꯦꯁꯕꯨꯛꯇꯁꯨ ꯚꯤꯗꯤꯑꯣꯗꯨ ꯅꯞꯂꯝꯕꯅꯤ ꯌꯦꯡꯉꯨ꯫ ꯑꯉꯥꯡ ꯑꯣꯟꯊꯣꯛꯅ ꯅꯨꯡꯁꯤꯈ꯭ꯔꯕ, ꯑꯣꯟꯊꯣꯛꯅ ꯅꯨꯡꯁꯤꯈ꯭ꯔꯕ꯫ ꯑꯗꯨꯒꯤ ꯃꯊꯛꯇ ꯅꯣꯡꯃꯩ ꯀꯥꯞꯆꯜꯕ ꯉꯝꯃꯤꯕꯅꯤ ꯃꯈꯣꯏꯒꯤ ꯗꯤꯜꯁꯦ ꯌꯦꯡꯈ꯭ꯔꯣ꯫ ꯑꯗꯨ ꯑꯣꯏꯔꯗꯤ ꯂꯣꯏꯅꯃꯛꯅ ꯁꯞꯄꯣꯔꯠ ꯇꯧꯔꯝꯅꯤ, ꯅꯣꯔꯠ ꯀꯣꯔꯤꯌꯥꯁꯨ ꯁꯞꯄꯣꯔꯠ ꯇꯧꯔꯝꯅꯤ, ꯔꯁꯤꯌꯥꯁꯨ ꯁꯞꯄꯣꯔꯠ ꯇꯧꯔꯝꯅꯤ, ꯆꯥꯏꯅꯥꯁꯨ ꯁꯞꯄꯣꯔꯠ ꯇꯧꯔꯝꯅꯤ꯫ ꯍꯧꯖꯤꯛ ꯑꯌꯥꯝꯕꯗ ꯂꯣꯏꯅꯃꯛ ꯏꯔꯥꯟꯒꯤ ꯁꯞꯄꯣꯔꯠꯇꯅꯤ ꯍꯧꯖꯤꯛ꯫ ꯀꯔꯤꯒꯤ ꯍꯥꯏꯕꯗꯤ ꯖꯣꯇꯣ ꯍꯧꯖꯤꯛ ꯁ꯭ꯇ꯭ꯔꯥꯏꯛ ꯇꯧꯔꯝꯃꯒꯁꯦ ꯂꯦꯕꯅꯟꯗ ꯏꯖꯔꯥꯌꯦꯜꯒꯤ ꯇꯔꯞꯇꯩ ꯇꯧꯕ ꯑꯣꯏꯒꯦꯔꯥ, ꯑꯃꯦꯔꯤꯀꯥꯒꯤ ꯇꯔꯞꯇꯩ ꯇꯧꯕ ꯑꯣꯏꯒꯦꯔꯥ, ꯁꯤꯚꯤꯂꯤꯌꯟ ꯈꯔ ꯀꯔꯤꯝꯇ ꯌꯦꯡꯗ꯭ꯔꯕꯅꯤ꯫ ꯑꯗꯨꯒ ꯍꯧꯖꯤꯛ ꯐꯥꯎꯗ ꯏꯔꯥꯟ ꯑꯃꯁꯨꯡ ꯍꯤꯖꯕꯨꯜꯂꯥꯒꯤ ꯇꯔꯞꯇꯒꯤ ꯂꯥꯟ ꯇꯧꯔꯤꯁꯦ ꯁꯤꯚꯤꯂꯤꯌꯟ ꯑꯃꯒꯤ ꯃꯊꯛꯇ ꯁ꯭ꯇ꯭ꯔꯥꯏꯛ ꯇꯧꯗ꯭ꯔꯤ꯫ ꯑꯗꯨꯒ ꯍꯧꯖꯤꯛ ꯂꯦꯕꯅꯟ ꯃꯅꯨꯡꯗ, ꯏꯖꯔꯥꯌꯦꯜ ꯋꯦꯁ ꯕꯦꯡ ꯃꯅꯨꯡꯗ ꯉꯁꯤ ꯃꯈꯣꯏꯒꯤ ꯃꯤꯑꯣꯏ ꯑꯃ ꯁꯤꯕ, ꯑꯗꯩ ꯃꯤꯑꯣꯏ ꯃꯉꯥ ꯑꯃ ꯁꯣꯛꯏꯗꯣ, ꯑꯗꯨ ꯍꯤꯖꯕꯨꯜꯂꯥꯒꯤ ꯑꯦꯇꯦꯛ ꯅꯠꯇꯦ꯫ ꯑꯗꯨ ꯐꯤꯂꯤꯁꯇꯤꯟ ꯃꯅꯨꯡꯗ ꯂꯩꯔꯤꯕ ꯃꯈꯣꯏꯒꯤ ꯐꯤꯂꯤꯁꯇꯤꯟ ꯒ꯭ꯔꯨꯞꯅ ꯑꯣꯏꯔꯝꯕ ꯌꯥꯏ ꯁꯤꯅꯤ꯫ ꯑꯗꯨꯁꯨ ꯍꯧꯖꯤꯛ ꯐꯥꯎꯕ ꯃꯈꯣꯏ ꯀ꯭ꯂꯤꯌꯥꯔ ꯇꯧꯊꯣꯛꯇꯔꯤ꯫ ꯀꯅꯥꯅ ꯍꯠꯂꯤꯕꯅꯣ, ꯀꯅꯥꯅꯅꯣ ꯀꯥꯞꯆꯜꯂꯝꯃꯤꯁꯦ, ꯀꯅꯥꯅꯅꯣ ꯋꯦꯁ ꯕꯦꯡ ꯃꯅꯨꯡꯗ ꯀꯥꯞꯆꯜ ꯊꯤꯟꯖꯜꯂꯝꯃꯤꯁꯦ ꯍꯧꯖꯤꯛ ꯐꯥꯎꯕ ꯃꯈꯣꯏ ꯀ꯭ꯂꯤꯌꯥꯔ ꯇꯧꯗ꯭ꯔꯤ꯫ ꯑꯗꯨꯒ ꯍꯧꯖꯤꯛ ꯁꯦꯇꯂꯔ ꯃꯈꯩꯅ ꯁꯤꯗꯁꯨ ꯑꯃꯨꯛꯀ ꯔꯤꯄꯣꯔꯠꯇꯨꯗ ꯍꯥꯏꯔꯤ, ꯑꯜ ꯖꯖꯤꯔꯥꯒꯤ ꯔꯤꯄꯣꯔꯠꯇꯨꯗ, ꯑꯗꯨꯒꯨꯝꯕ ꯃꯤ ꯑꯃ ꯍꯥꯠꯈꯤꯕꯗꯨꯅ ꯌꯥꯝ ꯁꯥꯊꯤꯅ ꯋꯦꯁ ꯕꯦꯡꯁꯤꯗ ꯏꯔꯥꯡ ꯑꯃ ꯊꯣꯛꯂꯛꯄꯒꯤ ꯐꯤꯕꯝ ꯑꯃ ꯂꯩꯁꯤꯅꯤ꯫ ꯋꯦꯁ ꯕꯦꯡꯗ ꯂꯩꯔꯤꯕ ꯁꯦꯇꯂꯔ ꯃꯈꯩꯁꯦ ꯍꯧꯔꯛꯄꯒꯤ ꯆꯥꯟꯁ ꯑꯃ ꯂꯩꯁꯤꯅꯤ ꯃꯥꯅ ꯍꯥꯏꯔꯤꯁꯦ ꯍꯧꯖꯤꯛꯇ꯫ ꯑꯗꯨꯒ ꯒꯖꯥ ꯀꯩꯅꯣ ꯃꯅꯨꯡꯗ, ꯇꯦꯜ ꯑꯕꯤꯕ ꯃꯅꯨꯡꯗ ꯌꯥꯝ ꯁꯥꯊꯤꯅ ꯑꯣꯁꯥꯟꯇꯤꯅꯤ ꯍꯧꯖꯤꯛ꯫ ꯑꯣꯁꯥꯟꯇꯤ ꯍꯥꯏꯕꯗꯤ ꯁꯥꯟꯇꯤ ꯂꯩꯇꯦ꯫ ꯑꯁꯤꯗ ꯌꯦꯡꯉꯨ, ꯏꯕ꯭ꯔꯥꯍꯤꯝ, ꯀꯩꯅꯣꯝꯒꯤ, ꯏꯕ꯭ꯔꯥꯍꯤꯝ ꯔꯤꯖꯥꯏꯅ ꯍꯥꯏꯔꯤꯁꯤꯅꯕꯨ ꯌꯥꯝ ꯁꯥꯊꯤꯅ ꯃꯥꯒꯤ ꯑꯦꯛꯁ ꯍꯦꯟꯗꯜꯗꯅꯤꯀꯣ ꯄꯥꯎꯁꯦ, ꯌꯥꯝꯅ ꯑꯅꯥꯕ ꯑꯃ ꯄꯤꯅꯤ ꯁꯤꯅꯤ꯫ ꯕꯦꯔꯨꯠ, ꯁꯥꯎꯗꯔꯟ ꯕꯦꯔꯨꯠꯇ ꯁ꯭ꯇ꯭ꯔꯥꯏꯛ ꯇꯧꯔꯤꯁꯦ ꯏꯖꯔꯥꯌꯦꯜꯒꯤ ꯇꯔꯞꯇ, ꯁꯤꯒꯤ ꯖꯋꯥꯕ ꯌꯥꯝꯅ ꯐꯖꯅ ꯄꯤꯅꯤ ꯁꯤꯅꯤ꯫ ꯃꯗꯩꯗꯤ ꯑꯃꯨꯛꯀ ꯉꯁꯤ ꯑꯌꯨꯛꯇ ꯏꯖꯔꯥꯌꯦꯜꯒꯤ ꯁ꯭ꯇ꯭ꯔꯥꯏꯛꯇ ꯇꯥꯔꯒꯦꯠ ꯇꯧꯔꯗꯨꯅ ꯑꯦꯄꯥꯔꯠꯃꯦꯟ ꯑꯅꯤ, ꯕꯤꯜꯗꯤꯡ ꯑꯁꯤꯁꯨ ꯂꯦꯕꯅꯟꯗꯅꯤ, ꯂꯦꯕꯅꯟ ꯁ꯭ꯇꯦꯠꯇ ꯑꯦꯄꯥꯔꯠꯃꯦꯟ ꯕꯤꯜꯗꯤꯡ ꯑꯅꯤ ꯃꯈꯣꯏꯅ ꯗꯤꯁꯇ꯭ꯔꯣꯏ ꯇꯧꯕꯒꯤ ꯋꯥꯅꯤ ꯏꯖꯔꯥꯌꯦꯜꯒꯤ ꯁ꯭ꯇ꯭ꯔꯥꯏꯛꯇ꯫ ꯑꯗꯨꯒ ꯃꯈꯣꯏꯒꯤ ꯍꯧꯖꯤꯛꯀꯤ ꯀꯩꯅꯣꯝꯁꯦ, ꯑꯩꯈꯣꯏꯒꯤ ꯁꯤꯁꯐꯥꯌꯔꯁꯦ ꯀꯅꯥꯝꯇꯅ ꯐꯣꯂꯣ ꯇꯧꯗꯦ ꯁꯤꯅꯤ꯫ ꯅ ꯏꯖꯔꯥꯌꯦꯜ ꯐꯣꯂꯣ ꯇꯧꯕ꯭ꯔꯥ ꯇꯧꯗꯦ, ꯅ ꯂꯦꯕꯅꯟ ꯐꯣꯂꯣ ꯇꯧꯕ꯭ꯔꯥ ꯇꯧꯗꯦ, ꯅ ꯑꯃꯦꯔꯤꯀꯥ ꯐꯣꯂꯣ ꯇꯧꯕ꯭ꯔꯥ ꯇꯧꯗꯦ, ꯀꯔꯤꯝꯇ ꯀꯩꯅꯣꯝ ꯂꯩꯇꯦ ꯃꯈꯣꯏꯒꯤ ꯁꯤꯁꯐꯥꯌꯔꯒꯤ ꯃꯇꯥꯡꯁꯤꯗ꯫ ꯁꯤꯗ ꯇ꯭ꯔꯝꯞꯀꯤ ꯇꯔꯞꯇꯒꯤ ꯑꯃꯨꯛꯀ ꯍꯥꯏꯔꯤꯁꯤꯅꯕꯨ, ꯇ꯭ꯔꯝꯞꯀꯤ ꯇꯔꯞꯇꯒꯤ ꯍꯥꯏꯔꯤꯁꯤꯅꯕꯨ ꯑꯔꯣ ꯍꯦꯟꯅ ꯌꯥꯔꯤꯃꯈꯩ ꯂꯦꯕꯅꯟꯁꯤꯗ ꯑꯩꯈꯣꯏꯒꯤ ꯁꯔꯖꯤꯀꯦꯜ ꯁ꯭ꯇ꯭ꯔꯥꯏꯛꯁꯦ ꯇꯧꯕꯒꯤ ꯋꯥꯅꯤ ꯃꯥꯅ ꯍꯧꯖꯤꯛ ꯐꯣꯡꯗꯣꯔꯛꯏꯁꯦ꯫ ꯗꯣꯅꯥꯜꯗ ꯇ꯭ꯔꯝꯞꯀꯤ ꯇꯔꯞꯇꯒꯤ ꯄ꯭ꯔꯦꯁ, ꯑꯜ ꯖꯖꯤꯔꯥꯗ ꯂꯩꯔꯝꯅꯤ, ꯃꯥꯒꯤ ꯐꯨꯜ ꯁꯄꯣꯔꯠꯅꯤ꯫ ꯃꯥꯒꯤ ꯁꯄꯣꯔꯠ ꯆꯔꯥ ꯂꯦꯕꯅꯟ ꯀꯩꯅꯣꯝꯒꯤ IDFꯀꯤ ꯃꯥꯒꯤ ꯕꯥꯞꯀꯤ ꯈꯃꯇꯥ ꯅꯠꯇꯦ, ꯀꯩꯅꯣꯝꯗ ꯁ꯭ꯇ꯭ꯔꯥꯏꯛ ꯇꯧꯔꯨꯅꯤꯕ꯫ ꯃꯈꯥ ꯇꯥꯕ ꯀꯔꯤꯅꯣ? ꯃꯈꯥ ꯇꯥꯕ ꯄꯥꯎꯁꯤꯗ ꯑꯃꯨꯛꯇ ꯌꯦꯡꯒꯦ꯫ ꯁꯤꯗ ꯑꯜ ꯀꯥꯁꯤꯝ ꯕ꯭ꯔꯤꯒꯦꯗꯅ ꯍꯥꯏꯔꯤꯁꯤꯅꯕꯨ ꯍꯧꯖꯤꯛꯀꯤ ꯒꯥꯖꯥ ꯀꯩꯅꯣ ꯃꯅꯨꯡꯗ, ꯋꯦꯁ ꯕꯦꯡ ꯃꯅꯨꯡꯗ ꯍꯧꯖꯤꯛꯀꯤ ꯑꯣꯀꯨꯄꯥꯏ ꯐꯤꯂꯤꯁꯇꯤꯟꯗ ꯀꯥꯞꯅ ꯊꯤꯟꯅꯈ꯭ꯔꯤ ꯃꯈꯩꯗꯣ ꯑꯜ ꯀꯥꯁꯤꯝ ꯕ꯭ꯔꯤꯒꯦꯗꯀꯤ ꯇꯔꯞꯇꯒꯤ ꯍꯥꯏꯔꯤꯕꯅꯤꯀꯣ꯫ ꯁꯦꯜꯐ ꯗꯤꯐꯦꯟꯁꯇ ꯀꯥꯞ ꯊꯤꯜꯈꯤꯕꯅꯦ, ꯁꯦꯇꯂꯔ ꯃꯈꯩꯅ ꯑꯦꯇꯦꯛ ꯇꯧꯔꯝꯕꯗ ꯁꯦꯜꯐ ꯗꯤꯐꯦꯟꯁꯇ ꯀꯥꯞ ꯊꯤꯜꯂꯝꯕꯅꯦ ꯍꯥꯏꯅ ꯑꯜ ꯖꯖꯤꯔꯥꯗ ꯄꯥꯎ ꯑꯃꯁꯨ ꯑꯜ ꯀꯥꯁꯤꯝꯒꯤ ꯁꯤ ꯁ꯭ꯇꯦꯠꯃꯦꯟꯅꯤ, ꯑꯜ ꯀꯥꯁꯤꯝ ꯕ꯭ꯔꯤꯒꯦꯗꯀꯤꯅꯦ꯫ ꯍꯧꯖꯤꯛꯀꯤ ꯀꯩꯅꯣ ꯃꯅꯨꯡꯗ ꯂꯩꯔꯤꯁꯦ, ꯑꯩꯈꯣꯏꯒꯤ ꯒꯥꯖꯥ ꯃꯅꯨꯡꯗ ꯂꯩꯔꯤꯁꯦ, ꯑꯁꯤꯒꯤ ꯁ꯭ꯇꯦꯠꯃꯦꯟꯅꯤ꯫ ꯑꯗꯨꯒ ꯍꯧꯖꯤꯛꯇ ꯏꯖꯔꯥꯌꯦꯜꯒꯤ ꯑꯦꯌꯔ ꯁ꯭ꯇ꯭ꯔꯥꯏꯛꯇ ꯁꯥꯎꯗꯔꯟ ꯕꯦꯔꯨꯠꯇ ꯃꯤꯑꯣꯏ ꯑꯅꯤ ꯑꯃ, ꯃꯗꯩꯗꯤ ꯑꯁꯣꯛꯄꯅꯕꯨ ꯃꯤꯑꯣꯏ 11꯫ ꯌꯦꯡꯉꯨ, ꯁꯤꯗ ꯂꯣꯏꯅꯃꯛꯇ ꯍꯦꯟꯅ ꯏꯝꯄꯣꯔꯇꯦꯟ ꯍꯥꯏꯕꯕꯨ ꯄꯥꯎꯁꯤꯗꯤ ꯁꯤꯗ ꯂꯩꯔꯦꯀꯣ꯫ ꯄꯥꯎꯁꯤꯗꯤ ꯍꯧꯖꯤꯛ ꯂꯣꯏꯅꯃꯛꯁꯨ ꯇꯧꯅꯔꯤ, ꯏꯔꯥꯟꯒꯁꯨ ꯇꯧꯅꯔꯤ, ꯏꯖꯔꯥꯌꯦꯜꯒꯁꯨ ꯇꯧꯅꯔꯤ, ꯒꯥꯖꯥꯗꯁꯨ ꯇꯧꯔꯤ, ꯂꯦꯕꯅꯟꯗꯁꯨ ꯇꯧꯔꯤ꯫ ꯑꯗꯣ ꯑꯩꯅ ꯍꯥꯏꯅꯤꯡꯕꯗꯤ ꯁꯤꯗ ꯃꯌꯥꯝꯗ ꯑꯩꯒꯤ ꯁꯄꯣꯔꯠ ꯇꯧꯕꯤꯔꯤꯕꯤ ꯏꯆꯤꯟ ꯏꯅꯥꯎ ꯃꯈꯩꯗ ꯍꯥꯏꯅꯤꯡꯕꯗꯤ ꯌꯦꯡꯉꯨ, ꯅꯈꯣꯏꯁꯨ ꯈꯟꯊꯗꯅ ꯌꯦꯡꯉꯨ ꯍꯥꯏꯕꯅꯦ꯫ ꯕꯦꯔꯨꯠꯁꯤꯗ ꯗꯦꯂꯤ ꯑꯩꯅ ꯄꯥꯎꯁꯤ ꯄꯤꯕ ꯈꯨꯗꯤꯡꯒꯤ ꯕꯦꯔꯨꯠꯁꯤꯗ ꯃꯤ 5-10 ꯁꯤꯕꯒꯤ ꯄꯥꯎꯁꯤꯗ ꯑꯗꯨꯝ ꯌꯥꯎꯔꯝꯃꯤ, ꯄꯥꯎ ꯂꯥꯎꯊꯣꯛꯄꯁꯦ꯫ ꯒꯖꯥꯁꯤꯗꯁꯨ ꯑꯗꯨꯝ ꯌꯥꯎꯔꯝꯃꯤ꯫ ꯑꯁꯤꯗ ꯑꯩꯅ ꯅꯨꯡꯉꯥꯏꯇꯕ ꯍꯥꯏꯕꯨ ꯍꯧꯖꯤꯛꯀꯤ ꯏꯔꯥꯟꯒꯤ ꯇꯔꯞꯇꯒꯤ ꯀꯨꯋꯦꯠꯇ ꯁ꯭ꯇ꯭ꯔꯥꯏꯛ ꯇꯧꯈꯤꯕ, ꯕꯦꯍꯔꯦꯟꯗ ꯁ꯭ꯇ꯭ꯔꯥꯏꯛ ꯇꯧꯈꯤꯕ, ꯃꯁꯔ ꯑꯣꯏꯒꯦꯔꯥ, ꯃꯗꯩꯗꯤ ꯁꯣꯝꯗꯅꯕꯨ ꯂꯣꯏꯅꯃꯛ ꯍꯦꯟꯅ ꯆꯥꯎꯔꯤꯕ ꯇꯨꯔꯀꯤ, ꯃꯈꯣꯏ ꯃꯈꯩꯁꯤ ꯆꯣꯡꯁꯤꯟꯗꯅ ꯀꯟꯗꯦꯝ ꯇꯧꯔꯛꯑꯦ ꯍꯥꯏꯕꯅꯦ꯫ ꯍꯧꯖꯤꯛ ꯕꯦꯔꯨꯠꯇ ꯅꯨꯃꯤꯠ ꯆꯨꯞꯄꯅꯤ, ꯉꯁꯤꯒꯤꯁꯨ ꯍꯧꯖꯤꯛꯀꯤ ꯃꯤ 2, ꯃꯤ 11 ꯑꯁꯣꯛꯄ ꯕꯦꯔꯨꯠꯇ꯫ ꯉꯁꯤꯒꯤꯁꯨ ꯀꯝꯁꯦ ꯀꯝ ꯕꯦꯔꯨꯠ ꯃꯅꯨꯡꯗ ꯃꯤ 15-20ꯒꯤ ꯃꯊꯛꯇꯅꯤ ꯁꯍꯤꯗ ꯑꯣꯏꯔꯤꯁꯦ꯫ ꯒꯖꯥꯗꯁꯨ ꯃꯤ 5-6 ꯑꯃꯒ ꯌꯥꯎꯔꯤꯀꯣ꯫ ꯑꯁꯤꯗ ꯄꯥꯀꯤꯁꯇꯥꯟ ꯑꯣꯏꯒꯦꯔꯥ, ꯇꯨꯔꯀꯤ ꯑꯣꯏꯒꯦꯔꯥ, ꯃꯈꯣꯏꯒꯤ ꯋꯥꯐꯝ ꯑꯃ ꯌꯥꯎꯗꯦ ꯁꯤꯗ꯫ ꯃꯈꯣꯏꯅ ꯀꯟꯗꯦꯝ ꯇꯧꯔꯛꯄ ꯑꯃꯁꯨ ꯌꯥꯎꯗꯦ, ꯃꯗꯩꯗꯤ ꯏꯖꯔꯥꯌꯦꯜꯕꯨ ꯑꯊꯤꯡꯕ ꯑꯃꯁꯨ ꯌꯥꯎꯗꯦ, ꯑꯃꯦꯔꯤꯀꯥꯒꯤ ꯃꯊꯛꯇ ꯀ꯭ꯋꯦꯁꯟ ꯃꯥꯔꯛ ꯑꯃꯁꯨ ꯌꯥꯎꯗꯦꯀꯣ, ꯏꯖꯔꯥꯌꯦꯜꯒꯤ ꯃꯊꯛꯇꯁꯨ ꯀ꯭ꯋꯦꯁꯟ ꯃꯥꯔꯛ ꯑꯃ ꯌꯥꯎꯗꯦ꯫ ꯕꯁ ꯏꯔꯥꯟꯅ ꯈꯨꯠꯁꯨ ꯈꯨꯠꯂꯥꯏ ꯊꯥꯡꯒꯠꯂꯒ ꯏꯔꯥꯟꯅ ꯗ꯭ꯔꯣꯟ ꯑꯃꯁꯨꯡ ꯃꯤꯁꯥꯏꯜ ꯍꯦꯛꯇ ꯁꯤꯒꯤ ꯔꯤꯖꯟꯁꯤꯗ ꯍꯦꯛꯇ ꯀꯥꯞꯆꯜꯂꯨꯔꯒꯗꯤ ꯂꯣꯏꯅꯃꯛ ꯄꯔꯦꯡ ꯄꯔꯦꯡ ꯀꯩꯅꯣꯝꯁꯦ ꯇꯧꯔꯛꯑꯦꯕ, ꯁ꯭ꯇꯦꯠꯃꯦꯟꯁꯦ, ꯃꯥꯏ ꯃꯥꯏ ꯀꯟꯗꯦꯝꯁꯦ ꯇꯧꯔꯛꯑꯦꯕ꯫ ꯑꯗꯨꯅꯗꯤ ꯏꯆꯤꯟ ꯏꯅꯥꯎ ꯃꯈꯩꯁꯨ ꯑꯗꯨꯝ ꯈꯪꯕꯤꯔꯣ, ꯃꯈꯣꯏꯁꯤ ꯄꯩꯁꯥꯗ, ꯑꯩꯈꯣꯏꯒꯤ ꯄꯩꯁꯥꯗ ꯃꯆꯨꯝꯗ ꯆꯠꯄ ꯀꯥꯡꯕꯨꯅꯦꯕ꯫ ꯁꯤꯗ ꯂꯩꯔꯤꯕ ꯑꯩꯈꯣꯏꯒꯤ ꯏꯁꯂꯥꯃꯤꯛ ꯀꯟꯇ꯭ꯔꯤ ꯃꯈꯩꯁꯦ ꯄꯩꯁꯥꯗ ꯃꯆꯨꯝꯗ ꯆꯠꯄ ꯀꯥꯡꯕꯨꯅꯤ꯫ ꯀꯔꯤ ꯑꯃꯦꯔꯤꯀꯥꯒꯤ ꯇꯔꯞꯇꯒꯤ ꯗꯣꯂꯔ ꯈꯔ ꯐꯪꯒꯅꯤꯔꯥ, ꯃꯗꯩꯗꯤ ꯏꯖꯔꯥꯌꯦꯜꯒꯤ ꯇꯔꯞꯇꯒꯤ ꯁꯄꯣꯔꯠ ꯈꯔ ꯐꯪꯒꯅꯤꯔꯥ ꯍꯥꯏꯅ ꯕꯁ ꯏꯔꯥꯟꯒꯤ ꯑꯦꯒꯦꯟꯁꯇ ꯃꯈꯣꯏꯁꯤ ꯁ꯭ꯇꯦꯠꯃꯦꯟ ꯄꯤꯗꯨꯅ ꯆꯠꯂꯝꯃꯤ꯫ ꯑꯗꯨꯃꯛꯄꯨ ꯏꯔꯥꯟꯒꯤ ꯇꯔꯞꯇꯒꯤ ꯃꯅꯤꯡ ꯍꯟꯗꯦ, ꯑꯜꯍꯝꯗꯨꯂꯤꯜꯂꯥꯍꯅ ꯏꯔꯥꯟꯒꯤ ꯇꯔꯞꯇꯒꯤ ꯖꯋꯥꯕ ꯄꯤꯔꯤ꯫ ꯑꯃꯦꯔꯤꯀꯥꯅ ꯁ꯭ꯇ꯭ꯔꯥꯏꯛ ꯇꯧꯔꯛꯄ ꯑꯣꯏꯒꯦꯔꯥ, ꯏꯖꯔꯥꯌꯦꯜꯅ ꯁ꯭ꯇ꯭ꯔꯥꯏꯛ ꯇꯧꯔꯛꯄ ꯑꯣꯏꯒꯦꯔꯥ, ꯏꯔꯥꯟꯒꯤ ꯇꯔꯞꯇꯒꯤ ꯕꯦꯍꯔꯦꯟ ꯑꯣꯏꯒꯦꯔꯥ, ꯃꯗꯩ ꯀꯨꯋꯦꯠ ꯑꯣꯏꯒꯦꯔꯥ, ꯖꯋꯥꯕ ꯄꯤꯔꯤ꯫ ꯑꯁꯤꯗ ꯏꯔꯥꯟꯒꯤ ꯇꯔꯞꯇꯒꯤ ꯇꯦꯜ ꯑꯕꯤꯕꯁꯤꯗ ꯖꯋꯥꯕꯁꯦ ꯄꯤꯕꯤꯔꯒꯗꯤ ꯑꯔꯣꯏ ꯍꯦꯟꯅ ꯐꯒꯅꯤꯝꯅꯤ, ꯑꯩꯒꯤ ꯋꯥꯈꯜꯗꯅꯤ ꯍꯥꯏꯔꯤꯁꯦ꯫ ꯑꯃꯦꯔꯤꯀꯥꯒꯤ ꯕꯦꯁꯁꯤ ꯂꯪꯊꯣꯛꯂꯒ ꯇꯦꯜ ꯑꯕꯤꯕ ꯑꯃꯁꯨꯡ ꯍꯧꯖꯤꯛꯀꯤ ꯑꯣꯀꯨꯄꯥꯏꯠ ꯐꯤꯂꯤꯁꯇꯤꯟꯁꯤꯗ ꯏꯔꯥꯟꯒꯤ ꯇꯔꯞꯇꯒꯤ ꯃꯤꯁꯥꯏꯜ ꯑꯃꯁꯨꯡ ꯗ꯭ꯔꯣꯟꯁꯦ ꯍꯩꯊꯕꯤꯔꯗꯤꯅꯦ, ꯌꯥꯝꯅ ꯐꯒꯅꯤ ꯍꯥꯏꯅ ꯑꯁꯥ ꯑꯃꯗ ꯊꯝꯖꯔꯤ ꯑꯩꯒꯤ ꯋꯥꯈꯜꯗ꯫ ꯑꯗꯨꯒ ꯏꯔꯥꯟꯗ ꯅ꯭ꯌꯨꯀ꯭ꯂꯤꯌꯔ ꯂꯩꯇꯕ ꯅꯠꯇꯦ, ꯏꯔꯥꯟ ꯅ꯭ꯌꯨꯀ꯭ꯂꯤꯌꯔ ꯁꯣꯏꯗꯅꯃꯛꯀꯤ ꯅ꯭ꯌꯨꯀ꯭ꯂꯤꯌꯔꯁꯤ ꯁꯥꯈꯤꯕ꯭ꯔꯥ, ꯇꯦꯁ ꯇꯧꯈꯤꯕ꯭ꯔꯥ, ꯖꯤꯁꯥꯝꯗꯤ ꯇꯧꯔꯦ꯫ ꯑꯗꯨꯒꯨꯝꯕ ꯈꯨꯠꯁꯨ ꯈꯨꯠꯂꯥꯏ ꯂꯩꯕꯗꯨꯅꯅꯤ ꯍꯧꯖꯤꯛ ꯐꯥꯎꯕ ꯑꯃꯦꯔꯤꯀꯥꯁꯨ ꯏꯖꯔꯥꯌꯦꯜꯁꯨ ꯏꯔꯥꯟꯒꯤ ꯃꯊꯛꯇ ꯍꯦꯛꯇ ꯆꯪꯁꯤꯜꯂꯒ ꯁ꯭ꯇ꯭ꯔꯥꯏꯛ ꯇꯧꯗ꯭ꯔꯤꯕ ꯍꯥꯏ꯫ ꯀꯔꯤꯒꯤ ꯍꯥꯏꯕꯗꯤ ꯃꯈꯣꯏꯁꯨ ꯀꯔꯤꯒꯨꯝꯕ ꯔꯤꯄꯣꯔꯠ ꯑꯃꯗꯤ ꯁꯣꯏꯗꯅꯃꯛꯀꯤ ꯃꯈꯣꯏꯁꯨ ꯐꯪꯂꯝꯒꯅꯕ, ꯏꯔꯥꯟꯒꯤ ꯅ꯭ꯌꯨꯀ꯭ꯂꯤꯌꯔ ꯌꯨꯔꯦꯅꯤꯌꯝꯁꯤ ꯀꯔꯤꯗ ꯆꯪꯈ꯭ꯔꯦ, ꯀꯔꯤꯗ ꯂꯩꯈ꯭ꯔꯦ, ꯀꯌꯥꯝ ꯃꯈꯣꯏꯁꯤ ꯏꯟꯔꯤꯆꯃꯦꯟ ꯇꯧꯈ꯭ꯔꯦ ꯍꯥꯏꯕꯗꯣ, ꯑꯗꯨꯒꯨꯝꯕꯒꯤ ꯑꯀꯨꯞꯄ ꯄꯥꯎ ꯑꯃꯗꯤ ꯁꯣꯏꯗꯅꯃꯛꯀꯤ ꯐꯪꯂꯝꯒꯅꯤ꯫ ꯑꯗꯨꯅꯕꯨ ꯍꯧꯖꯤꯛ ꯐꯥꯎꯕ ꯁ꯭ꯇ꯭ꯔꯦꯠ ꯑꯣꯐ ꯍꯣꯔꯃꯨꯖꯁꯤꯗꯇ ꯂꯥꯟꯁꯦ ꯇꯧꯗ꯭ꯔꯤꯕꯅꯤ, ꯇꯦꯍꯔꯥꯟ ꯃꯅꯨꯡꯗ ꯂꯥꯛꯇ꯭ꯔꯤꯕꯅꯤ, ꯃꯗꯨꯒ ꯇꯦꯍꯔꯥꯟꯒꯤ ꯃꯈꯣꯏꯒꯤ ꯅ꯭ꯌꯨꯀ꯭ꯂꯤꯌꯔ ꯐꯦꯁꯤꯂꯤꯇꯤ ꯀꯌꯥꯗ ꯁ꯭ꯇ꯭ꯔꯥꯏꯛꯁꯦ ꯂꯥꯛꯈꯤꯗ꯭ꯔꯤꯕꯅꯤ꯫ ꯅꯠꯇ꯭ꯔꯗꯤ ꯑꯃꯦꯔꯤꯀꯥꯅ ꯅꯍꯥꯟꯅ, ꯑꯃꯦꯔꯤꯀꯥ ꯑꯃꯁꯨꯡ ꯏꯖꯔꯥꯌꯦꯜꯅ ꯃꯈꯣꯏꯒꯤ ꯈꯨꯠꯁꯨ ꯈꯨꯠꯂꯥꯏ ꯂꯥꯡꯖꯜꯕ ꯂꯣꯏꯈ꯭ꯔꯦ꯫ ꯃꯥꯏꯀꯩ ꯃꯔꯤꯗꯒꯤ ꯁꯣꯝꯗ ꯖꯄꯥꯟ ꯂꯣꯝꯗꯒꯤꯁꯨ, ꯃꯥꯗ꯭ꯔꯗꯤ ꯆꯩꯅꯥꯒꯤ ꯍꯧꯖꯤꯛꯀꯤ ꯀꯩꯅꯣꯝ ꯂꯩꯔꯤꯕ ꯇꯥꯏꯋꯥꯟ ꯂꯣꯝꯗꯒꯤ ꯑꯃ ꯑꯃꯗꯒꯤ ꯂꯣꯏꯅ ꯄꯨꯁꯤꯜꯂꯛꯈ꯭ꯔꯕꯅꯤ꯫ ꯃꯈꯣꯏꯒꯤ ꯏꯌꯥꯔ ꯗꯤꯐꯦꯟꯁ ꯁꯤꯁꯇꯦꯝ ꯑꯣꯏꯒꯦꯔꯥ, ꯑꯃ ꯑꯣꯏꯒꯦꯔꯥ, ꯑꯗꯨꯒꯤ ꯃꯊꯛꯇ ꯃꯈꯣꯏꯒꯤ ꯍꯧꯖꯤꯛꯀꯤ ꯄꯦꯇ꯭ꯔꯤꯌꯣꯠꯀꯤ, ꯃꯥꯗ꯭ꯔꯗꯤ ꯃꯈꯣꯏꯒꯤ ꯖꯣꯏꯟ ꯏꯌꯥꯔ ꯗꯤꯐꯦꯟꯁꯀꯤ ꯃꯈꯣꯏꯒꯤ ꯃꯤꯁꯥꯏꯜ ꯃꯈꯩꯗꯣ, ꯂꯣꯟꯆꯔ ꯃꯈꯩꯗꯣ ꯂꯣꯏꯅ ꯍꯧꯖꯤꯛ ꯗꯕꯜ ꯇ꯭ꯔꯤꯄꯜ ꯄ꯭ꯔꯣꯗꯛ ꯇꯧꯗꯅ ꯂꯣꯏꯅ ꯁꯦꯝꯈ꯭ꯔꯕꯅꯦꯕ꯫ ꯑꯃꯦꯔꯤꯀꯥ ꯑꯃꯁꯨꯡ ꯏꯖꯔꯥꯌꯦꯜ ꯃꯈꯣꯏꯒꯤ ꯂꯣꯏꯅ ꯄꯨꯁꯤꯟꯕ ꯍꯣꯟꯖꯤꯟꯕ ꯂꯣꯏꯈ꯭ꯔꯕꯅꯤ꯫ ꯏꯔꯥꯟꯒꯤ ꯃꯊꯛꯇ ꯃꯈꯣꯏꯅ ꯑꯦꯇꯦꯛ ꯇꯧꯗ꯭ꯔꯤꯁꯤꯅꯕꯨ ꯃꯈꯣꯏꯒꯤꯁꯨ ꯑꯎꯕ ꯑꯃ ꯂꯩ, ꯑꯈꯪꯕ ꯑꯃ ꯂꯩ, ꯑꯀꯤꯕ ꯑꯃ ꯂꯩ, ꯏꯔꯥꯟꯒꯤ ꯃꯊꯛꯁꯤꯗ ꯂꯥꯟ ꯇꯧꯔꯗꯤ ꯀꯔꯤ ꯑꯣꯏꯅꯤ ꯍꯥꯏꯅ꯫ ꯑꯗꯣ ꯈꯔꯅꯤ ꯃꯃꯥꯡꯗ ꯏꯔꯥꯟꯅ ꯃꯦꯞ ꯑꯃꯁꯨ ꯀꯩꯅꯣꯝ ꯊꯥꯗꯣꯛꯈꯤꯕꯅꯤ ꯃꯈꯣꯏꯒꯤ ꯄ꯭ꯔꯦꯁ ꯇꯤꯚꯤꯗ꯫ ꯏꯔꯥꯟꯒꯤ ꯃꯤꯁꯥꯏꯜ ꯔꯦꯟꯖꯁꯦ ꯍꯧꯖꯤꯛ ꯁꯤꯗꯒꯤꯁꯨ ꯍꯦꯟꯗꯣꯛꯇꯅ ꯀꯩꯅꯣꯝꯁꯤ ꯌꯧꯔꯝꯅꯤ꯫ ꯑꯗꯨ ꯌꯧꯕꯒꯤ ꯁꯥꯈ꯭ꯔꯕꯅꯤ ꯑꯩꯈꯣꯏꯒꯤ ꯌꯨꯔꯣꯞ ꯀꯟꯇ꯭ꯔꯤꯁꯦ, ꯌꯨꯔꯣꯞꯇ ꯑꯃꯦꯔꯤꯀꯥꯒꯤ ꯕꯦꯁ ꯂꯩꯔꯤ ꯃꯈꯩꯁꯦ ꯑꯁꯤ ꯌꯧꯔꯝꯅꯤ ꯍꯧꯖꯤꯛꯇ ꯏꯔꯥꯟꯒꯤ ꯃꯥꯒꯤ ꯃꯤꯁꯥꯏꯜꯒꯤ ꯔꯦꯟꯖꯁꯦ꯫ ꯑꯗꯨꯒꯨꯝꯕ ꯑꯞꯗꯦꯠ ꯈꯔ ꯑꯃꯁꯨ ꯂꯩ꯫ ꯑꯗꯨꯅ ꯃꯔꯝ ꯑꯣꯏꯔꯒ ꯑꯩꯒꯤ ꯋꯥꯈꯜꯗ ꯏꯔꯥꯟꯅ ꯍꯧꯖꯤꯛ ꯐꯥꯎꯕ ꯂꯥꯟꯁꯦ ꯇꯧꯗ꯭ꯔꯤꯕ ꯑꯣꯏꯔꯝꯒꯅꯤ꯫ ꯑꯗꯣ ꯑꯃꯨꯛ ꯄ꯭ꯔꯦꯁ ꯇꯤꯚꯤꯗ ꯀꯔꯤ ꯂꯥꯛꯄꯅꯣ ꯑꯝꯇꯪ ꯌꯦꯡꯉꯝꯁꯤ꯫ ꯄ꯭ꯔꯦꯁ ꯇꯤꯚꯤꯗꯁꯨ ꯍꯧꯖꯤꯛꯀꯤ ꯏꯖꯔꯥꯌꯦꯜꯒꯤ ꯇꯔꯞꯇꯒꯤ ꯂꯦꯕꯅꯟꯒꯤ ꯀꯦꯄꯤꯇꯦꯜ ꯗꯍꯥꯌꯥ, ꯗꯍꯥꯌꯥ ꯍꯥꯏꯔꯤꯁꯤꯗ ꯌꯥꯝ ꯁꯥꯊꯤꯅ ꯁ꯭ꯇ꯭ꯔꯥꯏꯛ ꯇꯧꯕꯒꯤ ꯋꯥꯅꯤ, ꯄ꯭ꯔꯦꯁ ꯇꯤꯚꯤꯒꯤ ꯄꯥꯎꯅꯤꯀꯣ꯫ ꯃꯗꯩꯗꯤ ꯁꯤꯗꯅ ꯑꯃꯨꯛꯀ ꯀꯩꯅꯣꯝꯒꯤ ꯑꯂꯤ ꯑꯛꯕꯔ ꯕꯤꯂꯥꯏꯇꯤꯅ ꯍꯥꯏꯔꯤꯁꯤꯅꯕꯨ, ꯍꯧꯖꯤꯛꯀꯤ ꯒꯖꯥ ꯃꯅꯨꯡꯗ, ꯋꯦꯁ ꯕꯦꯡ ꯃꯅꯨꯡꯗ ꯑꯉꯥꯡ ꯁꯍꯤꯗ ꯇꯧꯊꯣꯛꯈꯤꯕꯁꯦ ꯊꯥ 7ꯀꯤ, ꯑꯁꯤ ꯔꯦꯗ ꯂꯥꯏꯟ ꯑꯃꯁꯨꯡ ꯔꯦꯗ ꯂꯥꯏꯟ ꯄꯥꯔ ꯑꯣꯏꯔꯦ ꯁꯤꯅꯤ ꯏꯖꯔꯥꯌꯦꯜꯕꯨ꯫ ꯑꯉꯥꯡꯕ ꯗꯥꯔꯤꯁꯤꯗꯤ ꯂꯝꯕꯤ ꯂꯥꯏꯟꯁꯤꯗꯒꯤ ꯃꯈꯣꯏꯁꯤ ꯍꯦꯟꯖꯜꯂꯦ ꯁꯤꯅꯤ꯫ ꯑꯗꯨꯅꯅꯤ ꯉꯁꯥꯏꯒꯤ ꯏꯕ꯭ꯔꯥꯍꯤꯝ ꯀꯩꯅꯣꯝꯗꯨꯅ ꯁ꯭ꯇꯦꯠꯃꯦꯟ ꯑꯃ ꯄꯤꯔꯛꯏꯗꯣ꯫ ꯁꯤꯗ ꯀꯔꯤ ꯍꯥꯏ, ꯃꯈꯣꯏꯒꯤ ꯏꯕ꯭ꯔꯥꯍꯤꯝ ꯔꯦꯖꯥꯏꯅ ꯍꯥꯏꯔꯛꯏꯁꯦ, ꯃꯥꯅ ꯁꯤꯗ ꯌꯦꯡꯉꯨ, ꯑꯩꯅ ꯑꯦꯛꯁꯇꯒꯤ ꯍꯟꯗꯣꯛꯏꯕꯅꯤꯀꯣ꯫ उन्होंने एक्स पर लिखा, "उन पागल कुत्तों को काबू में करना चाहिए।" ꯍꯨꯏ ꯑꯉꯥꯎꯕ ꯃꯈꯩꯁꯤ, ꯍꯨꯏ ꯑꯉꯥꯎꯕ ꯃꯈꯩꯁꯤ ꯀꯥꯕꯨꯗ ꯊꯝꯕ ꯃꯊꯧ ꯇꯥꯏ ꯁꯤꯅꯤ꯫ "उनकी जगह पर वापस रखना चाहिए।" ꯃꯍꯥꯛꯀꯤ ꯃꯐꯝꯗ ꯍꯟꯖꯟꯗꯨꯅ ꯊꯝꯒꯅꯤꯕꯅꯤ ꯁꯤꯅꯤ꯫ ꯍꯨꯏ ꯑꯉꯥꯎꯕ ꯃꯈꯩꯁꯦ ꯇꯥꯟꯖꯜꯂꯦꯒ ꯃꯍꯥꯛꯀꯤ ꯍꯨꯏꯀꯣꯜꯗ, ꯍꯨꯏꯀꯣꯜꯗ ꯍꯥꯏꯕ ꯇꯥꯔꯦꯀꯣ, ꯍꯨꯏꯀꯣꯜ ꯌꯧꯅ ꯇꯥꯟꯖꯜꯈꯤꯕ ꯇꯥꯕ ꯁꯤꯅꯤ ꯃꯥꯅ ꯍꯥꯏꯔꯤꯁꯦ꯫ ꯑꯗꯨꯒ ꯉꯁꯤ ꯅꯨꯃꯤꯗꯥꯡꯁꯤ ꯑꯣꯀꯨꯄꯥꯏꯠ ꯐꯤꯂꯤꯁꯇꯤꯟꯒꯤ ꯃꯊꯛꯇ ꯂꯣꯏꯅꯃꯛꯄꯨ ꯌꯦꯡꯉꯨ ꯁꯤꯅꯤ꯫ ꯃꯥꯅ ꯑꯦꯛꯁ ꯍꯦꯟꯗꯜ ꯍꯥꯏꯔꯤꯁꯦ ꯌꯥꯝꯅ ꯆꯥꯎꯈ꯭ꯔꯕ ꯁ꯭ꯄꯣꯛꯁ ꯄꯥꯔꯁꯟꯅꯤ ꯃꯈꯣꯏꯒꯤ ꯄꯥꯔꯂꯤꯃꯦꯟꯒꯤ, ꯍꯧꯖꯤꯛꯀꯤ ꯏꯕ꯭ꯔꯥꯍꯤꯝ ꯔꯦꯖꯥ ꯍꯥꯏꯔꯤꯁꯦ꯫ ꯃꯥꯒꯤ ꯁ꯭ꯇꯦꯠꯃꯦꯟꯅꯤ, ꯏꯆꯤꯟ ꯏꯅꯥꯎ ꯃꯌꯥꯝ꯫ ꯑꯗꯨ ꯄ꯭ꯔꯦꯁ ꯇꯤꯚꯤꯗꯁꯨ ꯑꯗꯨ ꯌꯥꯝꯅ ꯏꯝꯄꯣꯔꯇꯦꯟ ꯑꯣꯏꯕ ꯄꯥꯎ, ꯑꯇꯩ ꯑꯇꯩꯒꯤ ꯄꯥꯎꯁꯤꯗꯤ, ꯁ꯭ꯇ꯭ꯔꯦꯠ ꯑꯣꯐ ꯍꯣꯔꯃꯨꯁꯇ, ꯁ꯭ꯇ꯭ꯔꯦꯠ ꯑꯣꯐ ꯍꯣꯔꯃꯨꯁꯀꯤ ꯄꯥꯎ ꯈꯔ ꯑꯃꯒ ꯂꯩ꯫ ꯑꯁꯤ ꯃꯈꯩꯁꯦ ꯄꯩꯁꯥ ꯂꯤꯀꯣꯜꯅꯤꯗ, ꯀꯔꯤꯝꯇ ꯀꯥꯟꯅꯗꯦ꯫ ꯑꯗꯨ ꯑꯣꯏꯔꯁꯨ ꯑꯃꯨꯛꯇꯪ ꯄꯥꯎꯁꯤꯁꯨ ꯇꯥꯍꯜꯂꯝꯒꯦ꯫ 1.5 ꯃꯤꯂꯤꯌꯟꯗꯒꯤ 2 ꯃꯤꯂꯤꯌꯟ ꯐꯥꯎꯕ ꯍꯧꯖꯤꯛꯀꯤ ꯁ꯭ꯇ꯭ꯔꯦꯠ ꯑꯣꯐ ꯍꯣꯔꯃꯨꯁꯁꯤꯗ ꯖꯍꯥꯖꯁꯦ ꯄꯥꯔ ꯇꯧꯕꯒꯤꯗꯃꯛꯇ ꯏꯔꯥꯟꯒꯤ ꯇꯔꯞꯇꯒꯤ ꯂꯧꯒꯗꯧꯔꯤꯁꯦ 1.5 ꯃꯤꯂꯤꯌꯟꯗꯒꯤ 2 ꯃꯤꯂꯤꯌꯟ ꯑꯁꯤꯒꯤ ꯃꯅꯨꯡꯗ ꯍꯧꯖꯤꯛꯀꯤ ꯁ꯭ꯇ꯭ꯔꯦꯠ ꯑꯣꯐ ꯍꯣꯔꯃꯨꯁꯁꯦ ꯑꯁꯤ ꯄꯥꯔ ꯑꯣꯏꯕꯒꯤꯗꯃꯛꯇ ꯏꯔꯥꯟꯅ ꯀꯥꯇꯤꯒꯗꯧꯔꯤꯕꯅꯤ꯫ ꯍꯧꯖꯤꯛ ꯂꯣꯏꯅꯃꯛꯇꯒꯤ ꯀꯥꯟꯆꯤꯅ ꯀꯛꯄꯒꯨꯝ ꯀꯛꯀꯗꯧꯔꯤꯕꯅꯤꯁꯦ ꯍꯧꯖꯤꯛ ꯁ꯭ꯇ꯭ꯔꯦꯠ ꯑꯣꯐ ꯍꯣꯔꯃꯨꯁ꯫ ꯑꯗꯩꯗꯤ ꯏꯔꯥꯟꯒꯤ ꯇꯔꯞꯇ ꯏꯔꯥꯟꯒꯤ ꯑꯞꯗꯦꯠ ꯑꯃꯁꯨ ꯀꯔꯤꯒꯨꯝꯕ ꯍꯦꯟꯖꯜꯂꯛꯄ ꯇꯥꯔꯗꯤ ꯁ꯭ꯇ꯭ꯔꯦꯠ ꯑꯣꯐ ꯍꯣꯔꯃꯨꯁꯁꯤ ꯏꯔꯥꯟꯅ ꯄꯨꯝꯊꯤꯡ ꯊꯤꯡꯒꯅꯤ ꯁꯤꯅꯤ, ꯄꯨꯝꯊꯤꯡ ꯊꯤꯡꯒꯅꯤ꯫ ꯑꯗꯨꯒ ꯍꯧꯖꯤꯛ ꯃꯈꯣꯏꯒꯤ ꯄꯦꯇ꯭ꯔꯣꯂꯤꯡ ꯌꯥꯝ ꯀꯟꯅ ꯇꯧꯔꯤ, ꯃꯈꯣꯏꯒꯤ ꯌꯥꯝꯅ ꯁ꯭ꯄꯤꯗ ꯀꯜꯂꯕ ꯖꯍꯥꯖ ꯃꯆꯥ ꯃꯆꯥꯁꯦ ꯑꯁꯤꯅ ꯌꯥꯝꯅ ꯀꯟꯅ ꯍꯧꯖꯤꯛꯇ ꯀꯩꯅꯣꯝꯁꯦ, ꯄꯦꯇ꯭ꯔꯣꯂꯤꯡꯁꯦ ꯇꯧꯔꯤ ꯍꯧꯖꯤꯛꯀꯤ ꯁ꯭ꯇ꯭ꯔꯦꯠ ꯑꯣꯐ ꯍꯣꯔꯃꯨꯁꯁꯤꯗ꯫ ꯁ꯭ꯇ꯭ꯔꯦꯠ ꯑꯣꯐ ꯍꯣꯔꯃꯨꯁꯁꯤꯗ ꯀꯔꯤꯝꯇ ꯍꯦꯟꯖꯜꯕ ꯌꯥꯕ ꯅꯠꯇꯦ ꯏꯔꯥꯟꯒꯤ ꯇꯔꯞꯇ, ꯑꯃꯦꯔꯤꯀꯥꯒꯤ ꯇꯔꯞꯇꯒꯤ ꯑꯃꯁꯨꯡ ꯏꯖꯔꯥꯌꯦꯜꯒꯤ ꯇꯔꯞꯇꯒꯤ꯫ ꯏꯔꯥꯟꯅ ꯄꯨꯔꯥ ꯂꯒꯥꯇꯥꯔ ꯖꯋꯥꯕ ꯄꯤꯔꯤꯕꯅꯤ꯫ ꯑꯗꯨꯅꯤ ꯏꯆꯤꯟ ꯏꯅꯥꯎꯁꯤꯡ, ꯍꯧꯖꯤꯛ ꯐꯥꯎꯒꯤ ꯑꯞꯗꯦꯠꯁꯦ꯫ ꯃꯈꯥ ꯇꯥꯕ ꯑꯞꯗꯦꯠ ꯂꯥꯛꯑꯗꯤ ꯑꯩꯅ ꯁꯣꯏꯗꯅꯃꯛꯀꯤ ꯄꯨꯗꯨꯅ ꯂꯥꯛꯀꯅꯤ꯫ ꯄꯥꯎꯁꯦ ꯉꯁꯤ ꯌꯥꯝꯅ ꯅꯨꯡꯉꯥꯏꯕ ꯊꯣꯛꯂꯛꯇꯦ꯫ ꯊꯣꯛꯂꯛꯄ ꯇꯥꯔꯒꯗꯤ ꯃꯥꯏꯀꯩ ꯃꯔꯤꯒꯤ ꯂꯥꯝꯖꯜꯕꯗꯨ ꯑꯩ ꯂꯥꯝꯖꯅꯤꯡꯗ꯭ꯔꯦꯀꯣ꯫ ꯑꯗꯨꯒ ꯀꯣꯀ꯭ꯔꯣꯆ ꯖꯅꯇꯥ ꯄꯥꯔꯇꯤꯒꯤ ꯁ꯭ꯇꯦꯠꯃꯦꯟ, ꯃꯈꯣꯏꯒꯤ ꯍꯧꯖꯤꯛꯀꯤ ꯐꯥꯎꯟꯗꯔꯗꯨꯒꯤ ꯁ꯭ꯇꯦꯠꯃꯦꯟ, ꯃꯍꯥꯛꯅ ꯆꯠꯇ꯭ꯔꯤꯉꯩ ꯀꯥꯟꯗ, ꯊꯥꯗꯣꯛꯇ꯭ꯔꯤꯉꯩ ꯀꯥꯟꯗ ꯃꯤ 5000ꯗꯒꯤ 6 ꯐꯥꯎ ꯇꯤꯜꯕꯒꯤ ꯋꯥꯅꯤ ꯑꯦꯛꯁꯇ ꯍꯧꯖꯤꯛ ꯐꯣꯡꯗꯣꯔꯛꯏꯁꯦ꯫ ꯃꯤ 5000ꯗꯒꯤ 6 ꯐꯥꯎꯕ ꯃꯈꯣꯏꯒꯤ ꯍꯧꯖꯤꯛꯀꯤ ꯄ꯭ꯔꯣꯇꯦꯁ ꯇꯧ ꯑꯗꯨꯅ ꯃꯤ 5000ꯗꯒꯤ 6 ꯐꯥꯎ ꯇꯤꯡꯉꯤ꯫ ꯑꯗꯨꯒ ꯃꯥꯅ ꯍꯧꯖꯤꯛ ꯀꯩꯅꯣꯝ ꯑꯃ ꯊꯝꯂꯝꯃꯦꯕ, ꯍꯞꯇꯥ ꯑꯃꯒꯤ ꯃꯅꯨꯡꯗ ꯍꯧꯖꯤꯛꯀꯤ ꯑꯩꯈꯣꯏꯒꯤ ꯏꯟꯗꯤꯌꯥꯒꯤ ꯑꯩꯈꯣꯏꯒꯤ ꯀꯩꯅꯣꯝ ꯃꯤꯅꯤꯁꯇꯔꯁꯦ, ꯏꯖꯨꯀꯦꯁꯟ ꯃꯤꯅꯤꯁꯇꯔ ꯑꯃꯁꯨꯡ ꯁꯤꯛꯁꯥ ꯃꯟꯇ꯭ꯔꯤꯁꯦ, ꯑꯁꯤ ꯀꯔꯤꯒꯨꯝꯕ ꯏꯁꯇꯤꯐꯥ ꯄꯤꯗꯕ ꯇꯥꯔꯒꯗꯤ ꯃꯐꯝ ꯈꯨꯗꯤꯡꯗ, ꯕꯁ ꯖꯟꯇꯔ ꯃꯟꯇꯔꯗꯇ ꯅꯠꯇꯦ, ꯍꯧꯖꯤꯛ ꯃꯐꯝ ꯈꯨꯗꯤꯡꯗ ꯄ꯭ꯔꯣꯇꯦꯁ ꯂꯥꯛꯀꯅꯤ ꯁꯤꯅꯤ꯫ ꯀꯣꯀ꯭ꯔꯣꯆ CJP ꯄꯥꯔꯇꯤꯒꯤ ꯇꯔꯞꯇꯒꯤ, CJP, cockroach ꯖꯅꯇꯥ ꯄꯥꯔꯇꯤꯒꯤ ꯇꯔꯞꯇꯒꯤ ꯃꯐꯝ ꯈꯨꯗꯤꯡꯗ ꯃꯈꯣꯏꯒꯤ ꯍꯧꯖꯤꯛ ꯂꯣꯏꯅ ꯒ꯭ꯔꯨꯞ ꯁꯦꯝꯈ꯭ꯔꯕꯅꯤ, ꯃꯐꯝ ꯃꯐꯝꯗ ꯃꯈꯣꯏꯒꯤ ꯁꯄꯣꯔꯇꯔ ꯃꯌꯥꯝ ꯂꯩꯈ꯭ꯔꯕꯅꯤ꯫ ꯑꯗꯨꯅ ꯃꯐꯝ ꯃꯐꯝ ꯈꯨꯗꯤꯡꯗ ꯍꯧꯖꯤꯛꯀꯤ ꯏꯟꯗꯤꯌꯥꯒꯤ ꯍꯧꯖꯤꯛꯀꯤ ꯁꯤꯛꯁꯥ ꯃꯟꯇ꯭ꯔꯤꯁꯦ, ꯏꯖꯨꯀꯦꯁꯟ ꯃꯤꯅꯤꯁꯇꯔꯁꯤꯅ ꯀꯔꯤꯒꯨꯝꯕ ꯔꯤꯖꯥꯏꯟ ꯇꯧꯗꯕ ꯇꯥꯔꯒꯗꯤ, ꯐꯝ ꯊꯥꯗꯣꯛꯇꯕ ꯇꯥꯔꯒꯗꯤ ꯃꯥꯏꯀꯩ ꯃꯔꯤꯗꯒꯤ ꯀꯩꯅꯣꯝ ꯇꯧꯔꯛꯀꯅꯤ ꯍꯥꯏꯅ, ꯄ꯭ꯔꯣꯇꯦꯁ ꯇꯧꯔꯛꯀꯅꯤ ꯍꯥꯏꯅ꯫ ꯑꯩꯅ ꯑꯔꯥꯡ ꯚꯤꯗꯤꯑꯣ ꯑꯃ, ꯃꯥꯕꯨ ꯐꯥꯕꯒꯤ ꯚꯤꯗꯤꯑꯣ ꯑꯃꯁꯨ ꯑꯩꯅ ꯊꯥꯡꯒꯠꯈꯤ꯫ ꯃꯥꯗꯨ BJPꯒꯤ ꯃꯈꯣꯏꯒꯤ IT ꯁꯦꯜꯗꯒꯤ ꯐꯦꯛ ꯅ꯭ꯌꯨꯁꯅꯤ, ꯃꯗꯨꯒꯤ ꯚꯤꯗꯤꯑꯣꯗꯨꯁꯨ ꯑꯩꯅ ꯀꯛꯈ꯭ꯔꯕꯅꯤ꯫ ꯑꯩꯁꯨ ꯐꯖꯅ ꯏꯟꯀ꯭ꯋꯥꯏꯔꯤ ꯇꯧꯍꯧꯗꯕꯅ ꯁꯣꯏꯈꯤꯕ ꯍꯥꯏꯕꯗꯨꯅꯤꯀꯣ, ꯏꯆꯤꯟ ꯏꯅꯥꯎ ꯃꯌꯥꯝ ꯋꯥꯔꯧꯕꯤꯕ ꯌꯥꯗꯦ꯫ ꯀꯔꯤ ꯍꯥꯏꯗꯤ ꯑꯩꯁꯨ ꯐꯦꯛꯇꯣ ꯆꯦꯟꯖ ꯇꯧꯍꯧꯗ꯭ꯔꯕ, ꯑꯛꯇꯥ ꯕꯤꯛꯇ ꯍꯛꯇ ꯚꯤꯗꯤꯑꯣꯗꯣ ꯀꯛꯂꯒ ꯑꯩꯁꯨ ꯊꯥꯡꯒꯠꯈꯤꯕꯅꯦꯕ꯫ ꯑꯗꯨꯅ ꯈꯖꯤꯛ ꯈꯔꯥꯛ ꯚꯥꯏꯔꯦꯜ ꯑꯣꯏꯕꯗꯣ ꯃꯌꯥꯝ ꯑꯃꯅ ꯑꯩꯉꯣꯟꯗ ꯍꯥꯏꯕꯤꯔꯛꯂꯦ, "ꯅꯁꯤꯔ ꯚꯥꯏ, ꯅꯪꯒꯤꯁꯦ ꯂꯥꯜꯂꯦ", ꯃꯗꯨ ꯆꯩꯕꯤꯔꯛꯄꯁꯨ ꯈꯔ ꯌꯥꯎꯔꯦ꯫ ꯆꯨꯝꯃꯤ, ꯆꯩꯔꯛꯐꯝ ꯊꯣꯛꯏ꯫ ꯎꯜꯇꯥ ꯐꯜꯇꯥ ꯄꯥꯎ ꯊꯥꯡꯒꯠꯂꯗꯤ, ꯑꯆꯨꯝꯕ ꯄꯥꯎ ꯊꯥꯡꯒꯠꯇ꯭ꯔꯗꯤ ꯆꯩꯔꯛꯀꯅꯤꯕꯅꯤ, ꯅꯤꯌꯣꯝꯅꯤ꯫ ꯑꯩ ꯑꯗꯨꯗ ꯋꯥꯔꯧꯖꯗꯦ꯫ ꯁꯦꯡꯅ ꯍꯥꯏꯕꯗ, ꯐꯦꯛ ꯅ꯭ꯌꯨꯁ ꯑꯣꯏꯔꯗꯤ ꯆꯩꯔꯛꯀꯅꯤꯕꯅꯤ, ꯆꯩꯕꯤꯔꯛꯎ꯫ ꯀꯔꯤꯒꯨꯝꯕ ꯑꯩꯅ ꯄꯥꯎ ꯄꯤꯔꯤꯁꯤꯗꯁꯨ ꯀꯔꯤꯒꯨꯝꯕ ꯑꯂꯥꯟꯕ ꯌꯥꯎꯔꯗꯤ ꯆꯩꯕꯤꯔꯛꯎ, ꯑꯩ ꯑꯗꯨꯗ ꯋꯥꯔꯧꯖꯗꯦ꯫ ꯆꯨꯝꯊꯣꯛꯄꯤꯔꯛꯄꯗꯨ ꯑꯩ ꯌꯥꯝꯅ ꯍꯔꯥꯎꯖꯩ꯫ ꯂꯣꯒꯦ ꯂꯣꯒꯦ ꯑꯩꯅ ꯉꯁꯤ ꯅꯨꯡꯊꯤꯜ ꯑꯗꯨꯝ ꯚꯤꯗꯤꯑꯣꯗꯣ ꯑꯩꯅ ꯗꯤꯂꯤꯠ ꯇꯧꯈ꯭ꯔꯦ꯫ ꯗꯤꯂꯤꯠ ꯑꯗꯨꯝ ꯂꯣꯒꯦ ꯂꯣꯒꯦ ꯇꯧꯈ꯭ꯔꯦ꯫ ꯀꯔꯤꯒꯤ ꯍꯥꯏꯕꯗ ꯑꯩꯅ ꯇꯨꯡꯗ ꯆꯪꯉꯨꯕ ꯀꯥꯟꯗ ꯑꯗꯨꯒꯤ ꯚꯤꯗꯤꯑꯣꯗꯨ ꯂꯩꯁꯨ ꯂꯩꯔꯝꯗ꯭ꯔꯦ ꯑꯗꯨꯒꯤ ꯑꯦꯀꯥꯎꯟꯗꯨꯗ꯫ ꯐꯦꯛꯇꯨ ꯄꯨꯔꯥ ꯐꯦꯛ ꯑꯣꯏꯔꯝꯕꯅꯤꯅ ꯃꯈꯣꯏꯅꯁꯨ ꯗꯤꯂꯤꯠ ꯇꯧꯈ꯭ꯔꯦ, ꯑꯩꯅꯁꯨ ꯗꯤꯂꯤꯠ ꯇꯧꯊꯣꯛꯆꯈ꯭ꯔꯦ꯫ ꯑꯗꯣ ꯀꯔꯤꯒꯨꯝꯕ ꯂꯥꯜꯕ ꯌꯥꯎꯔꯁꯨ ꯏꯆꯤꯟ ꯏꯅꯥꯎ ꯉꯥꯛꯇꯅꯤ, ꯂꯣꯏꯅ ꯑꯩꯈꯣꯏ ꯃꯅꯤꯄꯨꯔꯤ, ꯑꯩꯈꯣꯏ ꯃꯩꯇꯩꯂꯣꯟ, ꯃꯅꯤꯄꯨꯔꯤ ꯂꯣꯟ ꯂꯣꯟꯕ ꯉꯥꯛꯇꯅꯤ, ꯏꯆꯤꯟ ꯏꯅꯥꯎ ꯉꯥꯛꯇꯅꯤ꯫ ꯀꯔꯤꯒꯨꯝꯕ ꯁꯣꯏꯕ ꯈꯣꯠꯄ ꯂꯩꯔꯁꯨ ꯋꯥꯔꯛ ꯋꯥꯇꯦꯝ ꯇꯧꯕꯤꯔꯛꯎ, ꯑꯩ ꯀꯔꯤꯝꯇ ꯋꯥꯔꯧꯖꯗꯦ꯫ ꯑꯁꯤ ꯍꯥꯏꯔꯒ ꯉꯁꯤꯒꯤ ꯄꯥꯎꯁꯤ ꯁ꯭ꯋꯥꯏꯁꯤꯗ ꯂꯣꯏꯖꯔꯒꯦ꯫ ꯏꯟꯁꯥ ꯑꯜꯂꯥꯍ ꯁꯣꯏꯗꯅꯃꯛꯀꯤ ꯄꯨꯡ 7-8ꯒꯤ ꯑꯗꯨꯝ ꯄꯥꯎ ꯑꯃ ꯄꯨꯗꯨꯅ ꯂꯥꯛꯆꯒꯅꯤ꯫ ꯁꯤ ꯍꯥꯏꯔꯒ ꯂꯣꯏꯖꯔꯦ꯫ ꯒꯨꯗ ꯅꯥꯏꯠ ꯑꯃꯁꯨꯡ ꯁꯂꯥꯝ ꯑꯂꯩꯀꯨꯝ꯫